ꯑꯉꯛꯄ ꯂꯥꯏꯗ ꯃꯨꯠꯄ ꯅꯥꯏꯔꯣꯏꯗꯕ ꯑꯗꯨꯗꯤ ꯊꯃꯣꯏ ꯀꯧꯕ ꯆꯦꯃꯥꯏꯗ ꯋꯥꯈꯜꯒꯤ ꯃꯌꯥꯏ ꯀꯜꯂꯕ ꯇꯨꯔꯤ ꯑꯗꯨꯅ ꯌꯦꯛꯈꯤꯕ ꯁꯛꯇꯝꯅꯤ꯫ ꯍꯟꯖꯤꯟ ꯍꯟꯖꯤꯟ ꯅꯤꯡꯁꯤꯡꯕ ꯃꯥꯅ ꯃꯌꯦꯛ ꯁꯦꯡꯍꯜꯂꯤ꯫ ꯀꯨꯏꯔ ꯀꯨꯏꯔꯒ ꯇꯞꯅ ꯇꯞꯅ ꯃꯒꯨꯟꯁꯨ ꯍꯦꯜꯂꯛꯏ꯫ ꯐꯤꯔꯦꯞꯄ ꯇꯥꯝꯅꯥꯅ ꯃꯉꯣꯟꯗ ꯑꯃꯨꯛꯇꯁꯨ ꯍꯟꯗꯨꯅ ꯌꯦꯡꯂꯝꯗꯦ꯫ ꯀꯩꯊꯦꯜꯒꯤ ꯃꯤꯌꯥꯝ ꯃꯔꯛ ꯐꯥꯎꯗꯨꯅ ꯈꯣꯡꯊꯥꯡ ꯐꯤꯡꯅ ꯆꯠꯈꯤ꯫ ꯂꯦꯞꯇꯨꯅ ꯇꯥꯝꯅꯥꯁꯨ ꯐꯤꯔꯦꯞꯄꯕꯨ ꯍꯟꯅ ꯌꯦꯡꯂꯝꯗꯅ ꯂꯥꯛꯂꯦ꯫ ꯑꯗꯨꯕꯨ ꯊꯧꯁꯥꯔꯝꯗꯕꯗꯤ ꯅꯠꯇꯦ꯫ ꯃꯤꯠꯌꯦꯡꯅ ꯀꯔꯤꯒꯨꯝꯕꯗ ꯊꯩꯗꯨꯅ ꯀꯣꯏꯆꯦꯟ ꯆꯦꯜꯂꯕꯁꯨ ꯊꯃꯣꯏꯗꯤ ꯆꯦꯟꯕ ꯌꯥꯔꯝꯗꯦ꯫ ꯃꯥꯕꯨꯁꯨ ꯌꯦꯡꯅꯤꯡꯂꯨꯏ, ꯃꯅꯥꯛꯇꯁꯨ ꯂꯩꯅꯤꯡꯂꯨꯏ, ꯅꯛꯅꯁꯨ ꯆꯤꯡꯁꯤꯜꯂꯨꯏ꯫ ꯃꯈꯣꯏ ꯑꯅꯤꯒꯤ ꯏꯔꯥꯞ ꯂꯥꯞꯅꯕ ꯃꯥꯟꯕ ꯃꯇꯧꯅ ꯀꯩꯊꯦꯜ ꯐꯥꯎꯗꯨꯅ ꯀꯥꯔ ꯑꯃꯗ ꯄꯨꯂꯞ ꯂꯥꯛꯃꯤꯟꯅꯕ ꯕꯣꯔꯤꯁꯀ ꯑꯦꯔꯣꯟꯒꯅ ꯎꯔꯦ꯫ ꯐꯤꯔꯦꯞꯄꯅ ꯇꯥꯝꯅꯥꯗ, ꯇꯥꯝꯅꯥꯅ ꯇꯔꯪ ꯑꯃꯗ, ꯑꯦꯔꯣꯟꯒ ꯕꯣꯔꯤꯁꯀꯅ ꯅꯥꯀꯟ ꯑꯃꯗ꯫ ꯀꯝꯗꯧꯅ ꯀꯌꯥꯝ ꯅꯛꯁꯤꯟꯅꯈꯤꯕ, ꯀꯔꯝꯕ ꯋꯥꯍꯧꯗꯒꯤ ꯉꯁꯤꯒꯤ ꯐꯤꯕꯝ ꯑꯁꯤ ꯌꯧꯔꯛꯈꯤ? ꯀꯝꯗꯧꯅ ꯐꯤꯔꯦꯞꯄꯅ ꯀꯌꯥꯝ ꯂꯨꯞꯂꯨꯔꯕ ꯇꯥꯝꯅꯥ ꯀꯧꯕ ꯂꯨꯔꯕ ꯏꯄꯥꯛꯁꯤꯗ? 2016꯫ 12 ꯑꯦꯛꯖꯥꯝ ꯂꯣꯏꯈ꯭ꯔꯦ꯫ ꯐꯤꯔꯦꯞꯄ 91.5% ꯆꯠꯇꯨꯅ ꯑꯦꯛꯖꯥꯝ ꯄꯥꯁ ꯇꯧꯔꯦ꯫ ꯑꯦꯔꯣꯟꯅ 75 PC, ꯑꯗꯨꯒ ꯕꯣꯔꯤꯁꯅ 55 PC, 60 ꯐꯥꯎꯕ ꯌꯧꯈꯤꯗꯦ꯫ ꯑꯦꯛꯖꯥꯝ ꯃꯥꯔꯛ ꯋꯥꯡꯕ ꯋꯥꯡꯗꯕ ꯑꯦꯛꯖꯥꯝ ꯌꯥꯎꯔꯛꯑꯕꯅꯤ ꯍꯥꯏꯅ ꯕꯣꯔꯤꯁꯇꯤ IAS ꯐꯪꯕꯒꯤ ꯇꯥꯏꯞꯇ ꯅꯥꯄꯜ ꯀꯥꯈ꯭ꯔꯦ꯫ ꯁ꯭ꯀꯨꯜ ꯄꯨꯟꯕ ꯀꯥꯡꯕꯨꯒꯤ ꯄꯤꯛꯅꯤꯛ ꯑꯃ ꯁꯤꯜꯂꯤ꯫ ꯁ꯭ꯀꯨꯜꯒꯤ ꯋꯥꯔꯗꯦꯟ ꯅꯨꯄꯥ ꯅꯨꯄꯤ ꯄꯨꯂꯞꯅ ꯕꯁ ꯑꯃꯗ꯫ ꯂꯣꯏꯅꯃꯛ ꯁꯨꯕꯗꯤ ꯅꯠꯇꯦ, ꯆꯤꯊ ꯅꯥꯟꯊꯕ ꯃꯔꯨꯞ ꯃꯄꯥꯡ ꯈꯔꯁꯨ ꯌꯥꯎꯏ꯫ ꯁꯦꯛꯃꯥꯏ ꯇꯨꯔꯦꯜ ꯃꯄꯥꯟꯗ ꯇꯦꯟꯠ ꯈꯜꯂꯒ ꯁ꯭ꯄꯤꯀꯔ ꯊꯥꯗꯨꯅ ꯏꯁꯩ ꯁꯛꯄ, ꯂꯥꯡꯕ, ꯉꯥꯎꯕ ꯇꯧꯔꯤ꯫ ꯃꯌꯥꯝꯅ ꯆꯥꯛ ꯏꯁꯤꯡ ꯊꯣꯡꯅ ꯊꯥꯛꯅꯕ ꯁꯦꯝ ꯁꯥꯔꯤ꯫ ꯐꯤꯔꯦꯞꯄ ꯍꯣꯏꯒꯤ ꯇꯤꯝ ꯃꯣꯏ ꯃꯉꯥꯃꯨꯛꯇꯤ ꯑꯃꯠꯇ ꯌꯥꯎꯗꯦ꯫ ꯐꯛꯇꯨꯗ ꯀꯣꯔꯣꯛ ꯀꯣꯏꯅ ꯐꯝꯃꯤ꯫ ꯕꯣꯔꯤꯁ ꯅꯨꯄꯥꯒꯤ ꯂꯨꯁ ꯑꯟꯗꯔꯁꯥꯔꯠ ꯕ꯭ꯔꯥꯎꯟ ꯀꯂꯔꯗ ꯑꯃ ꯂꯤꯠꯂꯤ꯫ ꯍꯥꯐ ꯄꯦꯟ ꯑꯃ ꯁꯦꯠꯂꯤ꯫ ꯑꯦꯔꯣꯟꯅ ꯀꯨꯆꯨ ꯉꯧꯔꯣꯛ ꯉꯧꯕꯗꯨꯗ ꯁ꯭ꯀꯥꯏ ꯕ꯭ꯂꯨ ꯀꯂꯔꯗ ꯑꯟꯗꯔꯁꯥꯔꯠ ꯑꯃ ꯂꯤꯠꯂꯤ, ꯋꯥꯏꯠ ꯍꯥꯐ ꯄꯦꯟ ꯑꯃꯒ꯫ ꯐꯤꯔꯦꯞꯄꯁꯨ ꯕ꯭ꯂꯦꯛ ꯑꯥꯔꯝꯂꯦꯁ ꯑꯟꯗꯔꯁꯥꯔꯠ ꯑꯃ, ꯋꯥꯏꯠ ꯀꯥꯔꯒꯣ ꯄꯦꯟ, ꯑꯗꯨꯒ ꯃꯥꯒꯤꯗꯤ ꯈꯣꯡꯒ꯭ꯔꯥꯎ ꯑꯗꯨ ꯐꯨꯜꯅꯤ꯫ ꯑꯃꯨꯕ ꯀꯦꯞ ꯑꯃ ꯃꯅꯤꯡ ꯃꯃꯥꯡ ꯑꯣꯟꯊꯣꯛꯅꯗꯨꯅ ꯎꯞꯄꯤ꯫ ꯒꯤꯇꯥꯔ ꯑꯃ ꯄꯥꯏꯔꯒ ꯀꯟꯅ ꯈꯤꯡꯉꯤ꯫ ꯕꯣꯔꯤꯁꯁꯨ ꯑꯣꯔꯦꯟꯖ ꯃꯆꯨꯒꯤ ꯇꯨꯄꯤ ꯑꯃ ꯐꯩꯅ, ꯑꯗꯨꯒ ꯑꯦꯔꯣꯟꯅ ꯋꯥꯏꯠ ꯀꯂꯔ ꯇꯨꯄꯤ ꯑꯃ, ꯗ꯭ꯔꯦꯁꯇꯨ ꯍꯥꯏꯔꯞ ꯍꯥꯏꯔꯞ ꯃꯥꯟꯅꯩ꯫ ꯃꯈꯣꯏ ꯑꯍꯨꯝꯗꯨ ꯁꯛꯇꯝ ꯐꯤꯕꯝ ꯑꯃꯃꯝꯅꯤ꯫ ꯕꯣꯔꯤꯁꯅ ꯍꯦꯛ ꯌꯦꯡꯕꯗ ꯆꯒꯠꯅꯕ, ꯉꯥꯎꯁꯤꯟꯅꯕ ꯑꯗꯨꯝ ꯃꯁꯥꯒꯤ ꯃꯥꯜꯂꯤ꯫ ꯃꯥꯟꯕꯈꯛ ꯅꯠꯇꯦ, ꯀꯥꯔꯟ ꯈꯔ ꯃꯁꯥꯒꯤ ꯇꯥꯖꯕ ꯄꯥꯝꯃꯤ꯫ ꯑꯦꯔꯣꯟꯗ ꯌꯦꯡꯉꯛꯂꯒꯅ ꯋꯥꯒ ꯀꯌꯥ ꯉꯥꯡꯒꯟꯗꯕ, ꯏꯪ ꯇꯞꯄ, ꯀꯣꯔꯤꯌꯟ ꯗ꯭ꯔꯃꯥꯒꯤ side role cool and calm ꯑꯣꯏꯕ ꯃꯤꯁꯛ ꯃꯥꯜꯂꯤ꯫ ꯀꯨꯆꯨ ꯃꯥꯅ ꯏꯄꯥꯟ ꯄꯥꯜꯂꯤ꯫ ꯀꯨꯆꯨ ꯄꯥꯜꯂꯤ ꯃꯇꯤꯛ ꯀꯨꯆꯨ ꯆꯣꯡꯊꯣꯛꯄ ꯐꯤꯖꯣꯜ ꯈꯔ ꯁꯦꯠꯀꯜꯂꯤ꯫ ꯑꯗꯨꯕꯨ ꯁꯛꯀ ꯇꯧꯊꯣꯔꯛꯄꯒꯗꯤ ꯄꯨꯔꯥ ꯇꯥꯏꯑꯣꯟꯅꯔꯦ꯫ ꯐꯤꯔꯦꯞꯄꯅ ꯑꯃꯨꯛ ꯁꯛꯆꯨ, ꯐꯤꯕꯝ ꯃꯨꯔꯇꯤ, ꯅꯨꯄꯥ ꯃꯌꯦꯛ ꯁꯦꯡꯉꯤ꯫ ꯃꯁꯥ ꯃꯎ ꯌꯦꯡꯕ ꯌꯥꯝꯅ ꯅꯨꯡꯉꯥꯏ, ꯇꯥꯁꯤꯜꯂꯤ, ꯈꯔꯁꯨ ꯐꯤꯡꯒꯜꯂꯤ꯫ ꯃꯤ ꯂꯥꯏ ꯀꯤꯕ ꯍꯩꯇꯕ ꯃꯤꯁꯛ ꯑꯃ ꯑꯣꯏꯔꯤ꯫ ꯃꯤꯁꯨ ꯈꯔ ꯎꯁꯤꯠꯇꯦ꯫ ꯑꯍꯨꯝꯗꯨ ꯄꯨꯟꯈ꯭ꯔꯕꯗꯤ ꯒꯦꯡꯁꯇꯔꯅꯤ꯫ ꯁ꯭ꯀꯨꯜꯗꯁꯨ ꯃꯃꯥꯅ ꯚꯥꯏꯁ ꯄ꯭ꯔꯤꯟꯁꯤꯄꯥꯜ ꯑꯣꯏꯅ ꯄꯨꯕꯒꯤ ꯒꯦꯡ ꯁꯥꯗꯨꯅ ꯂꯥꯛꯂꯤꯕꯅꯤ꯫ ꯃꯈꯨꯔꯥ ꯃꯇꯣꯟ, ꯃꯃꯥ ꯃꯆꯥ, ꯃꯆꯤꯟ ꯃꯅꯥꯎ ꯌꯥꯝꯅ ꯅꯨꯡꯁꯤꯅꯕꯒꯤ ꯍꯧꯅꯕꯤ ꯃꯤ ꯀꯌꯥ ꯀꯤꯗꯦ꯫ ꯃꯄꯥ ꯂꯩꯇꯦ ꯍꯥꯏꯅ ꯇꯣꯟꯅ ꯍꯤꯡꯕ ꯏꯃꯨꯡꯃꯛꯁꯨ ꯅꯠꯇꯦ꯫ ꯑꯗꯨꯃꯛꯄꯨ ꯃꯃꯥꯈꯛꯅ ꯅꯥꯎꯀꯣꯜꯂꯛꯄ ꯑꯣꯏꯕꯒꯤ ꯃꯅꯨꯡꯗ ꯃꯅꯤꯡ ꯊꯨꯡꯗꯕ ꯀꯌꯥ ꯑꯃ ꯐꯨꯝꯖꯤꯟꯗꯨꯅ ꯊꯝꯂꯤꯕ ꯌꯥꯝꯅ ꯁꯤꯡꯕ ꯃꯤꯁꯛꯅꯤ꯫ ꯃꯈꯣꯏꯒꯤ ꯃꯔꯛꯇ ꯅꯤꯡꯈꯣꯝꯕꯁꯨ ꯌꯥꯎꯔꯤ꯫ ꯃꯥꯁꯨ ꯑꯝꯍꯥꯅꯤ, ꯁꯛꯆꯨ ꯌꯦꯡꯕ ꯅꯨꯡꯉꯥꯏ, ꯄꯪꯅꯣꯞ ꯅꯣꯞꯇꯦ꯫ ꯅꯨꯄꯤ ꯃꯌꯥꯝꯅ ꯍꯣꯞ ꯆꯥꯕ ꯁ꯭ꯀꯨꯜꯒꯤ F4 ꯍꯥꯏꯅ ꯀꯣꯔꯤꯌꯟ ꯗ꯭ꯔꯃꯥꯗ ꯉꯥꯎꯖꯕꯤ ꯀꯌꯥꯅ ꯊꯣꯜꯂꯤꯕꯅꯤ꯫ ꯐꯤꯔꯦꯞꯄ ꯒꯤꯇꯥꯔ ꯈꯤꯡꯗꯨꯅ ꯏꯁꯩ ꯁꯛꯈꯥꯏꯔꯛꯏ꯫ ꯁꯦꯒꯥꯛ ꯏꯍꯣ ꯍꯣꯕ, ꯍꯛꯆꯥꯡ ꯏꯐꯣꯡ ꯐꯣꯡꯅ ꯎꯍꯟꯕ ꯐꯨꯔꯤꯠꯇꯨꯃꯒ ꯃꯁꯥ ꯃꯎ ꯐꯖꯕꯗꯣ ꯍꯣꯞ ꯆꯥꯕ ꯃꯈꯣꯏ ꯈꯔ ꯂꯣꯡꯅ ꯀꯦꯜꯍꯜꯂꯒꯦ ꯍꯥꯏꯕꯒꯤ ꯃꯑꯣꯡꯅꯤ꯫ ꯈꯣꯟꯖꯦꯜ ꯄꯧꯅ ꯁꯛꯂꯛꯏ꯫ ꯈꯨꯗꯨꯅ ꯌꯦꯡꯂꯤꯕ ꯃꯤꯠꯇꯨꯅ ꯀꯔꯤꯒꯤ ꯑꯃꯨꯛ ꯅꯤꯡꯍꯟꯅꯔꯤ? ꯂꯧꯖꯈ꯭ꯔꯣ ꯑꯩꯒꯤ ꯊꯃꯣꯏꯁꯦ, ꯊꯃꯣꯏ ꯍꯨꯔꯥꯟꯕꯤ ꯅꯪꯅ꯫ ꯕꯦꯛꯒ꯭ꯔꯥꯎꯟꯗ ꯚꯣꯏꯁ ꯑꯃꯅ ꯆꯤꯡꯉꯛꯄ ꯃꯇꯥꯡꯗꯣ ꯕꯣꯔꯤꯁꯅ ꯃꯥꯏꯀ꯭ꯔꯣꯐꯣꯟ ꯄꯥꯏꯔꯒ, "ꯑꯣ, ꯑꯣ!" ꯑꯦꯔꯣꯟ ꯃꯣꯂꯤ ꯃꯣꯂꯤ ꯃꯥꯏꯊꯣꯡ ꯁꯨꯒꯠꯂꯒ, "ꯍꯨꯏ ꯆꯕꯠꯅꯕꯅ ꯈꯣꯡꯕ ꯌꯥꯝ ꯃꯥꯜꯂꯦ, ꯂꯦꯞꯄꯣ ꯑꯝꯇ!" ꯅꯤꯡꯈꯣꯝꯕ ꯐꯥꯛ ꯐꯥꯛ ꯅꯣꯛꯊꯣꯔꯛꯏ꯫ "ꯂꯦꯞꯄꯣ, ꯂꯦꯞꯄꯣ, ꯏꯁꯩ ꯃꯥꯡꯍꯜꯂꯦ꯫ ꯆꯤꯡꯁꯤꯗꯩ ꯂꯝꯍꯨꯏ ꯚꯦꯔꯥꯏꯇꯤ ꯈꯔ ꯃꯣꯏ ꯇꯤꯝ ꯀꯞꯄꯦꯅ ꯍꯨꯞꯇꯅ ꯄꯥꯏꯊꯔꯛꯄꯁꯨ ꯌꯥꯏ꯫" ꯑꯦꯔꯣꯟꯅ, "ꯃꯤꯅ ꯇꯥꯔꯒ ꯄꯤꯛꯅꯤꯛꯁꯦ ꯍꯨꯏ ꯆꯥꯅꯕ ꯂꯥꯛꯄ ꯃꯥꯜꯂꯦꯅ ꯍꯨꯏ ꯍꯥꯠꯇꯣꯛꯑꯦꯅ ꯄꯥꯏꯁꯤꯟꯅꯔꯛꯄꯁꯨ ꯌꯥꯔꯤ꯫" ꯕꯣꯔꯤꯁꯅ, "ꯏꯁꯩꯁꯤꯕꯨ ꯑꯍꯩꯕ ꯃꯤꯈꯛꯅ ꯁꯛꯅꯤ ꯍꯥꯏꯕ ꯂꯩꯕ꯭ꯔꯣ? ꯅꯋꯥ ꯂꯧꯗꯦꯍꯦ, ꯗꯦꯃꯣꯀ꯭ꯔꯦꯁꯤ ꯆꯠꯄ ꯂꯩꯕꯥꯛꯅꯤ꯫ NIAꯅ ꯕꯣꯔꯤꯁꯅ ꯏꯁꯩ ꯁꯛꯈ꯭ꯔꯦꯅ ꯐꯥ ꯂꯥꯛꯇꯧꯁꯤ ꯃꯉꯥꯏꯕ꯫" ꯐꯤꯔꯦꯞꯄ ꯃꯈꯥ ꯇꯥꯅ ꯒꯤꯇꯔ ꯈꯤꯡꯗꯨꯅ ꯁꯛꯏ꯫ ꯊꯥꯕꯜ ꯐꯔꯕ ꯑꯍꯤꯡꯗ ꯅꯪꯅ ꯅꯤꯡꯉꯝꯗꯅ ꯀꯞꯈꯤꯕ, ꯂꯧꯖꯈ꯭ꯔꯣ ꯑꯩꯒꯤ ꯊꯃꯣꯏꯁꯦ, ꯊꯃꯣꯏ ꯍꯨꯔꯥꯟꯕꯤ ꯅꯪꯅ, ꯂꯧꯖꯈ꯭ꯔꯣ ꯑꯩꯒꯤ ꯊꯃꯣꯏꯁꯦ, ꯊꯃꯣꯏ ꯍꯨꯔꯥꯟꯕꯤ ꯅꯪꯅ꯫ ꯁꯨꯔꯨꯍꯣꯏꯒꯤ ꯇꯤꯝꯁꯨ ꯂꯥꯞꯇꯛꯅ ꯐꯤꯔꯦꯞꯄꯍꯣꯏ ꯇꯤꯝꯅ ꯏꯁꯩ ꯁꯛꯄꯗꯨ ꯇꯥꯔꯤ꯫ ꯑꯦꯟꯁꯥꯡ ꯁꯦꯝꯅ ꯁꯦꯝꯅ ꯐꯤꯔꯦꯞꯄꯒꯤ ꯏꯁꯩꯗ ꯃꯁꯥꯗꯣ ꯇꯥꯎꯊꯔꯤ꯫ ꯏꯁꯩ ꯃꯌꯦꯛꯇꯣ ꯃꯉꯣꯟꯗ ꯁꯛꯂꯛꯄꯒꯨꯝ ꯋꯥꯈꯜ ꯏꯔꯥꯡ ꯆꯦꯜꯂꯤ, ꯃꯨꯠ ꯄꯪꯁꯥꯗ ꯁꯥꯒꯠꯈꯤ꯫ ꯃꯣꯏ ꯇꯤꯝꯁꯦ ꯊꯤ ꯅꯩꯗ꯭ꯔꯣ? ꯐꯤꯔꯦꯞꯄꯁꯦ ꯂꯥꯏꯔꯤꯛꯁꯨ ꯍꯩ, ꯏꯁꯩꯁꯨ ꯍꯩ, ꯃꯥꯅ ꯍꯩꯇꯕ ꯑꯃꯠꯇ ꯂꯩꯇꯦ꯫ ꯀꯥꯔꯟꯁꯨ ꯊꯤꯅ ꯇꯥꯕꯅꯤꯀꯣ꯫ ꯋꯥꯔꯗꯦꯟ ꯃꯤꯁꯅ, "ꯃꯤ ꯐꯨꯅꯕꯅ ꯐꯤꯔꯦꯞꯄꯅ ꯇꯣꯞ ꯋꯥꯟꯅꯤ꯫ ꯎꯁꯤꯠꯇꯕꯒꯤ ꯍꯦꯗ ꯏꯟ ꯆꯥꯔꯖꯅ ꯕꯣꯔꯤꯁ, ꯃꯤ ꯀꯔꯦꯝꯅꯕꯒꯤ CEOꯅ ꯑꯦꯔꯣꯟꯅ꯫ ꯃꯣꯏ ꯀꯌꯥꯝ ꯉꯥꯎꯁꯤꯟꯅꯒꯦ ꯍꯥꯏꯕꯨ? ꯊꯥꯏꯅ FA exam ꯃꯌꯥꯗ ꯇꯣꯏꯂꯦꯠꯇꯅꯦ ꯕꯣꯔꯤꯁꯀ ꯐꯤꯔꯦꯞꯄꯒ ꯆꯨꯔꯨꯞ ꯌꯦꯟꯅꯔ ꯊꯛ ꯂꯩꯔꯝꯃꯕ꯫ ꯅꯣꯏ ꯁꯔ ꯋꯥꯔꯗꯦꯟꯅ ꯐꯥꯕ ꯌꯥꯎꯈ꯭ꯔꯦ꯫ ꯃꯣꯏ ꯑꯅꯤꯃꯛ ꯆꯪꯗꯅ ꯃꯈꯣꯡ ꯀꯣꯜꯂꯒ ꯃꯈꯣꯡꯗꯣ ꯁꯥꯡꯅ ꯇꯤꯡꯊꯣꯛꯑꯒ ꯐꯦꯃꯤꯂꯤ ꯌꯧꯍꯟꯕꯤꯅꯣꯅ ꯌꯥꯜꯂꯦ ꯍꯥꯏꯔꯤꯌꯦ꯫" ꯃꯌꯥꯝꯗꯨ ꯋꯥ ꯋꯥ ꯅꯣꯛꯏ꯫ ꯋꯥꯔꯗꯦꯟ ꯅꯨꯄꯤꯗꯨꯅ ꯃꯈꯥ ꯇꯥꯅ ꯇꯝꯃꯤ꯫ ꯐꯅ ꯀꯨꯏꯅ ꯊꯥꯗꯣꯛꯇ꯭ꯔꯕ ꯅꯣꯏ ꯁꯥꯔꯗꯣ ꯃꯈꯣꯡꯅ ꯊꯣꯛ ꯀꯥꯎꯊꯣꯛꯑꯝꯃꯒ ꯆꯠꯈꯤꯒꯦ ꯇꯧꯕꯗꯅꯦ, ꯃꯕꯥꯅꯤ ꯆꯪꯗꯅ ꯆꯦꯠꯅ ꯀꯣꯟꯁꯤꯜꯂꯛꯄꯩ ꯂꯨꯈꯝ ꯌꯩꯔꯒ ꯇꯥꯗꯅ ꯐꯣꯠꯅꯈ꯭ꯔꯤꯗꯣ꯫ ꯁꯨꯔꯨ ꯀꯟꯅ ꯅꯣꯛꯑꯒ, "ꯁꯥꯔꯅ ꯇꯣꯏꯂꯦꯠꯇ ꯅꯥꯊꯣꯏ ꯍꯥꯏꯈ꯭ꯔꯤꯗꯣ ꯃꯕꯥꯅꯤꯅ ꯑꯣꯏꯔꯦ꯫ ꯃꯥꯅꯦ, ꯃꯊꯣꯡ ꯌꯥꯝ ꯆꯥꯗꯝꯅꯤ꯫ ꯁ꯭ꯀꯨꯜꯗꯒꯤ ꯁꯁꯄꯦꯟ ꯇꯧꯈ꯭ꯔꯤꯗꯨꯗꯤ ꯑꯗꯨꯒꯤ ꯑꯣꯏꯔꯦ꯫" ꯅꯣꯛꯅ ꯅꯣꯛꯅ ꯁꯨꯔꯨ ꯐꯤꯔꯦꯞꯄꯣꯍꯣꯏꯒꯤ ꯇꯤꯝ ꯂꯣꯝꯗ ꯌꯦꯡꯊꯣꯛꯏ꯫ ꯁꯣꯝꯗꯁꯨ ꯏꯁꯩ ꯄꯪꯁꯛꯇ ꯁꯛꯏ, ꯈꯅꯥꯎ ꯇꯤꯡꯒꯜ ꯁꯦꯒꯥꯏꯗꯦ ꯈꯛ ꯈꯥꯛꯏ꯫ ꯕꯣꯔꯤꯁꯅ ꯆꯪꯁꯤꯜꯂꯒ, "ꯃꯌꯥꯝ, ꯅꯦꯛꯁ ꯑꯩ꯫" ꯐꯤꯔꯦꯞꯄꯗꯒꯤ ꯒꯤꯇꯥꯔ ꯃꯨꯜꯂꯤ꯫ ꯁꯨꯛꯍꯩ ꯍꯩꯇꯅ ꯒꯤꯇꯥꯔ ꯁ꯭ꯇ꯭ꯔꯤꯡꯗꯨꯗ ꯈꯤꯡꯉꯛꯄꯗ ꯃꯌꯥꯝꯗꯨ ꯀꯟꯅ ꯂꯥꯎꯏ꯫ "ꯑꯁ, ꯅꯃꯥꯏ ꯃꯠ ꯌꯥꯗ꯭ꯔꯦ, ꯆꯠꯈ꯭ꯔꯣ ꯑꯝꯇ꯫" ꯑꯃꯅ ꯑꯃꯨꯛ, "ꯑꯗꯨꯅ ꯏꯁꯩ ꯁꯛꯑꯗꯤ ꯐꯖꯗ꯭ꯔꯦꯍꯦ ꯅꯪꯁꯨ꯫" ꯕꯣꯔꯤꯁ ꯇꯥꯁꯤꯟꯅꯗꯦ꯫ "ꯃꯊꯪꯁꯤꯗꯤ ꯈ꯭ꯋꯥꯏꯗꯒꯤ ꯐꯖꯔꯕ ꯗꯨꯅꯤꯌꯥ ꯁꯤꯟ ꯊꯨꯡꯅ ꯐꯥꯎꯔꯤꯕ ꯑꯦꯝꯄꯣ ꯕꯣꯔꯤꯁꯇꯒꯤ ꯏꯁꯩ ꯑꯃ ꯇꯥꯊꯣꯛꯁꯤ꯫" ꯑꯦꯔꯣꯟꯗꯤ ꯍꯧꯒꯠꯈ꯭ꯔꯦ꯫ ꯃꯌꯥꯝꯒꯤ ꯈꯥꯎꯗꯒꯤ ꯇꯤꯁꯨ ꯄꯦꯄꯔꯒꯨꯝꯕ ꯑꯃꯣꯟꯕ ꯀꯩ ꯌꯥꯎꯕꯅꯣ ꯀꯣꯏꯐꯥꯛ ꯐꯥꯛꯇꯨꯅ ꯊꯤꯔꯤ꯫ ꯂꯁꯤꯡ ꯃꯆꯦꯠ ꯑꯃ ꯁꯦꯠꯂꯒ ꯄꯨꯔꯛꯏ꯫ ꯃꯆꯦꯠ ꯃꯆꯦꯠ ꯁꯦꯒꯥꯏꯔꯒ ꯅꯥꯀꯣꯡ ꯅꯥꯝꯃ ꯅꯥꯝꯃꯗ ꯃꯦꯟꯁꯤꯟꯈ꯭ꯔꯦ꯫ ꯕꯣꯔꯤꯁꯇꯨ ꯏꯁꯩ ꯁꯛꯄ ꯍꯧꯔꯛꯏ꯫ "ꯂꯩꯔꯝꯃꯤ ꯑꯩꯒꯤꯁꯨ ꯃꯇꯝ ꯑꯃꯗ ꯊꯋꯥꯏ꯫" ꯅꯤꯡꯈꯣꯝꯕꯅ ꯒꯤꯇꯥꯔ ꯃꯨꯜꯂꯤ꯫ "ꯏ ꯀꯥꯔꯛꯀꯅꯤ, ꯅꯇꯨ ꯀꯅꯥ ꯀꯥꯏꯅꯔꯒꯦ? ꯇꯥꯅꯤꯡꯗꯦ, ꯆꯠꯊꯣꯛ!" ꯐꯤꯔꯦꯞꯄꯅ, "ꯌꯥꯝ ꯋꯥꯕꯅꯦ, ꯍꯨꯏꯅ ꯁꯤꯔꯝꯗꯥꯏ ꯅꯥꯍꯦꯕ ꯍꯦꯛ ꯃꯥꯜꯂꯗꯅ꯫" ꯕꯣꯔꯤꯁꯅ, "ꯑꯁ, ꯍꯩꯕ꯭ꯔꯥ ꯌꯦꯡꯕꯅꯦ꯫ ꯐꯤꯔꯦꯞꯄ, ꯁꯤꯡꯒꯔꯁꯦ ꯅꯪ ꯇꯥꯔꯦꯍꯦ꯫" ꯑꯦꯔꯣꯟꯅ, "ꯀꯩꯅꯣ, ꯅꯥꯀꯣꯡ ꯃꯦꯜꯂꯨꯔꯒ ꯏꯁꯩ ꯂꯣꯏꯁꯤꯜꯂꯤꯁꯦ?" ꯐꯤꯔꯦꯞꯄꯅ, "ꯌꯥꯔꯦ ꯏꯕꯣ, ꯂꯣꯏꯕꯅ ꯐꯩ꯫ ꯁ꯭ꯋꯥꯏꯗꯗꯤ ꯁꯦꯟꯗꯜ ꯂꯪꯉꯣꯏ, ꯀꯥꯛ ꯀꯥꯛ ꯂꯥꯎꯕ ꯅꯨꯡꯅꯤ ꯆꯥꯗꯣꯏꯁꯦ꯫ ꯄꯤꯛꯅꯤꯛ ꯆꯠꯂꯨꯕ ꯁꯥꯇ꯭ꯔ ꯈꯔ ꯏꯁꯩ ꯁꯛꯎꯕꯗꯩ ꯅꯨꯡ ꯆꯥꯔꯦ ꯀꯥꯏꯗꯨꯗꯤ ꯏꯖꯠ ꯁꯣꯛꯏ꯫" ꯕꯣꯔꯤꯁꯅ, "ꯏꯁ, ꯌꯥꯔꯦ, ꯏꯁꯩ ꯁꯛꯂꯛꯑꯣꯁꯦ, ꯑꯩ ꯕꯦꯛꯒ꯭ꯔꯥꯎꯟ ꯁꯤꯡꯒꯔ ꯑꯣꯏꯔꯛꯀꯦ꯫" ꯅꯤꯡꯈꯣꯝꯕꯅ, "ꯀꯟꯐꯤꯗꯦꯟꯁꯁꯦ ꯁꯨꯡꯃꯥꯡ ꯃꯥꯡꯗꯕꯤꯅꯤ꯫" ꯑꯦꯔꯣꯟꯅ, "ꯍꯟꯗꯛꯀ ꯏꯁꯩ ꯌꯥꯎꯁꯤꯜꯂꯛꯑꯗꯤ ꯅꯐꯤ ꯃꯨꯜꯂ ꯇꯨꯔꯦꯟ ꯊꯥꯗꯅꯤꯍꯦ꯫ ꯑꯩꯈꯣꯏ ꯏꯁꯩ ꯁꯛꯅꯕ ꯂꯣꯏꯗ꯭ꯔꯤꯐꯥꯎ ꯀꯥꯔꯛ ꯌꯥꯗꯅꯕ꯫" ꯕꯣꯔꯤꯁꯅ, "ꯋꯥꯉꯥꯡꯒꯗꯤ ꯔꯦꯄꯤꯁꯀꯤ ꯋꯥꯉꯥꯡꯅꯤꯅꯦ꯫" ꯐꯤꯔꯦꯞꯄ ꯒꯤꯇꯥꯔꯗꯨ ꯇꯞꯂꯤ ꯇꯞꯂꯤ ꯈꯤꯡꯈ꯭ꯔꯦ꯫ ꯃꯌꯥꯝꯁꯤꯅ ꯀꯩꯒꯨꯝꯕ ꯂꯚ ꯑꯦꯠ ꯐꯥꯔꯁ ꯁꯥꯏꯠ ꯑꯣꯏꯔꯒ ꯅꯨꯡꯁꯤ ꯀꯥꯏ ꯍꯥꯏꯔꯨꯕꯗ ꯌꯥꯝ ꯊꯨꯃꯜꯂꯤ ꯍꯥꯏꯔꯛꯇꯅꯕ ꯁꯛꯆꯤꯟꯒꯗꯕ ꯏꯁꯩꯅꯤ꯫ ꯉꯥꯎꯔꯦ ꯎꯔꯨꯕꯗ ꯅꯪꯕꯨ, ꯊꯃꯣꯏꯁꯤꯁꯨ ꯆꯠꯈ꯭ꯔꯦ ꯅꯨꯡꯁꯤꯅꯇ꯫ ꯑꯦꯔꯣꯟꯗꯨ ꯂꯁꯤꯡ ꯂꯧꯊꯣꯛꯈ꯭ꯔꯦ꯫ ꯕꯤꯌꯔ ꯀꯦꯟꯗꯨ ꯐꯛꯀꯥꯏꯔꯒ ꯈꯔ ꯊꯛꯏ꯫ ꯐꯤꯔꯦꯞꯄꯒꯤ ꯆꯤꯝꯕꯥꯜꯗ ꯑꯃꯨꯛ ꯏꯟꯁꯤꯜꯂꯛꯏ꯫ ꯐꯤꯔꯦꯞꯄꯁꯨ ꯏꯁꯩ ꯁꯛꯄ ꯉꯥꯏꯍꯥꯛ ꯂꯦꯞꯄꯒ ꯏꯜꯂꯛꯄ ꯑꯦꯅꯔꯖꯤ ꯕꯨꯁꯇꯔꯗꯣ ꯁꯠ ꯍꯦꯛꯇ ꯊꯛꯆꯤꯜꯂꯤ꯫ ꯋꯥꯔꯗꯦꯟ ꯅꯨꯄꯥꯗꯣ ꯆꯪꯁꯤꯜꯂꯛꯏ꯫ ꯇꯧꯅꯔꯤꯗꯣ ꯎꯕꯗ, "ꯍꯩ, ꯌꯥꯝ ꯍꯦꯟꯖꯤꯜꯂꯨꯅꯨꯀꯣ꯫ ꯌꯨꯝ ꯌꯨꯝꯗ ꯉꯥꯎꯔꯒ ꯆꯪꯕ ꯍꯧꯅꯗꯦ꯫ ꯅꯣꯏ ꯆꯍꯤ ꯌꯥꯝ ꯅꯧꯔꯤ꯫" ꯐꯤꯔꯦꯞꯄꯅ, "ꯑꯩꯗꯤ ꯌꯨꯝꯗ ꯁ꯭ꯀꯨꯜ ꯄꯤꯛꯅꯤꯛꯅꯤ ꯍꯥꯏꯗꯣꯛꯑꯝꯗꯦ꯫ ꯌꯨꯝꯗ ꯈꯪꯉꯣꯏ ꯌꯥꯅꯤ, ꯁꯥꯔ꯫" "ꯍꯩ, ꯑꯩꯒꯤ ꯃꯥꯏ ꯈꯨꯒꯗꯕ ꯊꯕꯛ ꯇꯧꯅꯨꯀꯣ꯫" ꯕꯣꯔꯤꯁꯇꯤ ꯅꯤꯁꯥ ꯈꯔ ꯈꯔ ꯄꯥꯜꯂꯕꯅꯤ꯫ ꯋꯥꯔꯗꯦꯟ ꯄꯥꯈꯪꯗꯨꯗ ꯑꯣꯟꯁꯤꯜꯂꯒ, "ꯀꯩꯅꯣ ꯁꯥꯔ, ꯍꯧꯖꯤꯛꯇꯤ ꯁꯥꯇ꯭ꯔ ꯑꯣꯏꯗ꯭ꯔꯕꯅꯤꯅ ꯅꯃꯥꯟꯅꯕꯅꯤ ꯈꯜꯂꯣ꯫ ꯍꯌꯦꯡ ꯍꯥꯡꯆꯤꯠ ꯅꯨꯄꯥ ꯈꯛꯀꯤ ꯑꯣꯏꯕ ꯄꯤꯛꯅꯤꯛ ꯑꯃ ꯁꯤꯟꯖꯜꯂꯛꯀꯦ, ꯅꯩꯔꯨꯁꯦ ꯚꯥꯏ꯫" ꯃꯃꯥꯟꯅꯕ ꯑꯃꯅ, "ꯌꯥꯏ, ꯌꯥꯏ꯫" ꯁꯣꯝꯗ ꯀꯨꯟꯖꯣꯅ, "ꯏꯇꯩꯃ, ꯀꯅꯥ ꯀꯅꯥ ꯆꯠꯈ꯭ꯔꯤꯅꯣ?" "ꯕꯣꯔꯤꯁꯀ ꯑꯦꯔꯣꯟꯒꯅ ꯂꯥꯛꯑꯒ ꯄꯨꯈꯤꯕꯅꯤ꯫" "ꯁꯣꯏꯗ꯭ꯔꯦ, ꯈꯔꯗꯤ ꯇꯧꯔꯛꯑꯅꯤ꯫" ꯃꯗꯣꯝꯆꯥꯅꯁꯨ ꯃꯣꯏꯗ ꯅꯣꯡ ꯅꯤꯅꯤ ꯊꯝꯒꯦ ꯍꯥꯏꯔꯝꯃꯤ꯫ ꯖꯣꯏꯁꯨ ꯊꯕꯛ ꯃꯐꯝꯗ ꯆꯪꯈ꯭ꯔꯦ꯫ ꯃꯥꯁꯨ ꯃꯇꯣꯝꯇ ꯂꯩꯕꯗꯣ ꯅꯨꯡꯉꯥꯏꯇꯦ ꯍꯥꯏꯔꯝꯕꯅꯤ꯫ "ꯏꯇꯩꯃ, ꯁꯤꯗ ꯑꯩꯈꯣꯏ ꯃꯌꯥꯝ ꯆꯪꯗꯅ ꯐꯥꯅ ꯄꯨꯅꯕ ꯐꯥꯎ ꯆꯤꯠ ꯆꯤꯠ ꯂꯤꯠꯂꯒ ꯉꯥꯎꯔꯨꯏ꯫ ꯃꯣꯏꯅ ꯁꯦꯟꯅꯕꯗꯨ ꯉꯝꯒꯗ꯭ꯔꯅꯦ? ꯑꯣꯐꯤꯁ ꯆꯠꯈ꯭ꯔꯅꯤ, ꯍꯜꯂꯛꯑꯅꯤ꯫ ꯐꯤꯔꯦꯞꯄꯅ ꯍꯥꯏꯔꯤꯉꯩꯁꯨ ꯇꯧꯏ꯫ ꯑꯉꯥꯡ ꯃꯥꯡꯒꯅꯤꯗ꯫ ꯕꯥꯏꯛꯀꯁꯦ ꯑꯩꯅ ꯂꯩꯍꯜꯂꯨꯅꯨ ꯍꯥꯏꯔꯒ ꯂꯩꯔꯒ ꯄꯤꯁꯤꯜꯂꯝꯃꯦ꯫ ꯃꯣꯏ ꯍꯧꯖꯤꯛ 12 ꯂꯣꯏꯔꯦ, ꯉꯥꯎꯕ ꯌꯥꯔꯦ ꯁꯤꯅꯤ ꯈꯜꯂꯤꯁꯦ꯫ ꯁꯤꯗ ꯑꯩꯈꯣꯏꯅ ꯈꯤꯇꯪ ꯐꯥꯖꯤꯜꯍꯧꯗ꯭ꯔꯕꯗꯤ ꯑꯗꯨꯝ ꯃꯥꯡꯉꯦ꯫" "ꯑꯩꯁꯨ ꯊꯥꯗꯤ ꯊꯥꯅꯤꯡꯗ꯭ꯔꯕꯅꯤ꯫ ꯚꯥꯅꯨꯅ ꯅꯨꯡꯉꯥꯏꯔꯔꯣꯏ꯫ ꯍꯞꯇꯥ ꯑꯃ ꯀꯩ ꯑꯃ ꯂꯩꯖꯔꯁꯅꯨ, ꯀꯣꯂꯦꯖ ꯆꯠꯄ ꯍꯧꯗ꯭ꯔꯤ ꯐꯥꯎꯗꯤ꯫" ꯚꯥꯅꯨ ꯀꯣꯂꯦꯖꯀꯤ ꯂꯦꯛꯆꯔꯅꯤ꯫ ꯗꯤ.ꯑꯦꯝ.ꯗ ꯍꯤꯁꯇ꯭ꯔꯤꯒꯤ ꯑꯣꯖꯥ ꯑꯣꯏꯅ ꯂꯩꯕꯅꯤ꯫ ꯃꯄꯨꯔꯣꯏꯕꯁꯨ ꯁꯦꯟꯇ꯭ꯔꯦꯜ ꯒꯚꯔꯟꯃꯦꯟꯠꯀꯤ ꯒ꯭ꯔꯦꯗ ꯕꯤ ꯑꯣꯐꯤꯁꯔꯅꯤ꯫ ꯃꯆꯥ ꯑꯃꯠꯇ ꯌꯥꯎꯗꯦ꯫ ꯐꯤꯔꯦꯞꯄꯕꯨ ꯌꯥꯝꯅ ꯂꯨꯅ ꯇꯧꯖꯕꯅꯤ꯫ ꯑꯦꯛꯖꯥꯝ ꯂꯣꯏꯔꯒ ꯃꯅꯥꯛꯇ ꯃꯇꯝ ꯈꯔ ꯊꯝꯒꯅꯤ ꯍꯥꯏꯅ ꯕꯥꯅꯨꯅ ꯋꯥꯅꯣꯝꯖꯕꯅꯤ꯫ ꯑꯦꯔꯣꯟ ꯍꯣꯏꯒꯁꯨ ꯀꯌꯥ ꯂꯥꯞꯅꯗ꯭ꯔꯦ꯫ ꯑꯗꯨꯅ ꯃꯈꯨꯔꯥꯅꯗꯤ ꯉꯥꯎꯁꯤꯟꯅꯈꯤꯗ꯭ꯔꯥ ꯍꯥꯏꯅ ꯄꯤꯊꯣꯛꯅꯤꯡꯗꯦ꯫ ꯃꯈꯣꯏꯒꯤ ꯏꯃꯨꯡꯁꯤꯒꯤ ꯄꯤꯕꯥ ꯍꯥꯏꯕꯗꯣ ꯐꯤꯔꯦꯞꯄ ꯃꯇꯣꯝꯇꯅꯤ꯫ ꯑꯗꯨꯅ ꯍꯣꯠꯅꯕ ꯌꯥꯕ ꯍꯣꯠꯅꯔꯒꯦ ꯍꯥꯏꯅ ꯀꯥ ꯍꯦꯟꯅ ꯆꯦꯛꯁꯤꯟꯅ ꯁꯦꯟꯅꯔꯤꯕꯅꯤ꯫ ꯁꯦꯟꯅꯃꯟꯗꯅ ꯂꯣꯟꯅ ꯊꯨꯞꯅ ꯉꯥꯎꯕ ꯍꯩ꯫ ꯆꯥꯛ ꯇꯣꯛꯂꯕ ꯇꯨꯡꯗ ꯖꯨꯗꯒꯤ ꯊꯥꯗꯣꯔꯛꯄ ꯌꯣꯡ ꯁꯥꯗꯅ ꯁꯦꯛꯃꯥꯏ ꯇꯨꯔꯦꯜꯗ ꯃꯣꯏ ꯃꯁꯦꯜ ꯑꯃꯥꯡꯕꯤ ꯏꯔꯨꯞꯄꯤ ꯇꯥꯟꯅꯕꯤ ꯁꯥꯟꯅꯩ꯫ ꯋꯥꯔꯗꯦꯟꯅ "ꯌꯥꯔꯦ, ꯀꯥꯈꯠꯂꯣ" ꯍꯥꯏꯕꯁꯨ "ꯉꯥꯛꯇ ꯉꯥꯏꯈꯣ ꯁꯥꯔ" ꯍꯥꯏꯅ ꯃꯈꯣꯡ ꯀꯣꯟꯗꯦꯗ ꯈꯥꯛꯏ꯫ ꯀꯔꯤ ꯅꯨꯡꯒꯤ ꯌꯧꯔꯝꯂꯅꯤ? ꯃꯃꯥꯅ ꯄꯣꯛꯄꯗꯒꯤ ꯑꯃꯨꯛꯇ ꯃꯄꯥꯟ ꯊꯣꯛꯆꯗ꯭ꯔꯤꯕ ꯀꯥꯡꯕꯨ ꯉꯥꯛꯇ ꯃꯥꯟꯈ꯭ꯔꯦ꯫ ꯍꯜꯂꯛꯄꯗꯁꯨ ꯉꯥꯎꯕ ꯂꯥꯡꯕ ꯌꯥꯕ ꯂꯥꯡꯉꯤ ꯕꯁ ꯃꯅꯨꯡꯗ꯫ ꯃꯐꯤ ꯃꯔꯣꯜ ꯑꯦꯛꯁꯇ꯭ꯔꯥꯒ ꯄꯨꯕ ꯅꯠꯇꯦ, ꯆꯣꯠꯅ ꯆꯣꯠꯅ ꯍꯜꯂꯛꯏ꯫ ꯌꯨꯝ ꯌꯧꯔꯝꯗꯥꯏ ꯐꯤꯔꯦꯞꯄ ꯄꯥꯕꯨꯡ ꯆꯥ ꯈꯪꯅꯤꯡ ꯅꯤꯡꯁꯤꯡꯉꯛꯏ꯫ ꯃꯗꯣꯝꯆꯥ ꯕꯥꯅꯨꯗ ꯐꯣꯟ ꯁꯠ ꯇꯧꯁꯤꯜꯂꯤ꯫ "ꯏꯗꯣꯝꯆꯥ, ꯑꯩ ꯄꯤꯛꯅꯤꯛ ꯆꯠꯂꯨꯕꯅꯤ꯫ ꯏꯃꯥꯟꯅꯕꯈꯩꯅ ꯇꯦꯁ ꯇꯧꯁꯤꯅ ꯈꯔ ꯇꯧꯔꯨꯔꯦ꯫ ꯕꯣꯔꯤꯁꯅ ꯉꯥꯎꯔꯤ ꯉꯥꯎꯔꯤ꯫ ꯑꯇꯤꯡꯕꯅ ꯅꯪꯅ ꯂꯩꯔ..." ꯑꯦꯔꯣꯟꯅ ꯃꯆꯤꯟ ꯈꯪꯃꯦꯟ ꯃꯦꯟꯁꯤꯜꯂꯤ꯫ ꯐꯤꯔꯦꯞꯄꯁꯨ ꯃꯈꯨꯠ ꯌꯦꯠꯇꯅ ꯐꯣꯟ ꯄꯥꯏꯔꯤ꯫ ꯑꯣꯏꯗꯨꯅ ꯂꯥꯝꯂꯒ ꯕꯣꯔꯤꯁꯀꯤ ꯃꯁꯝ ꯂꯥꯛꯇꯅ ꯆꯤꯡꯏ꯫ ꯅꯨꯄꯤꯁꯤꯡꯗꯨ ꯑꯦꯛꯇꯤꯡꯗꯨꯗ ꯋꯥ ꯋꯥ ꯅꯣꯛꯏ꯫ ꯃꯗꯣꯝꯆꯥꯗ ꯑꯃꯨꯛ, "ꯑꯩꯈꯣꯏ ꯗꯨꯔꯕꯥꯁꯥꯗꯣ ꯂꯩꯕ꯭ꯔꯥ ꯑꯝꯇ ꯍꯪꯕꯤꯌꯨ, ꯅꯠꯇ꯭ꯔꯗꯤ ꯑꯩ ꯄꯣꯞꯄꯅꯤ꯫" "ꯁꯣꯝꯗ ꯂꯥꯛꯑꯣ, ꯑꯩꯅ ꯍꯥꯏꯅꯔꯝꯃꯕꯅꯤ, ꯑꯩꯅ ꯊꯣꯛꯄ ꯐꯣꯟ ꯇꯧꯔꯒꯦ꯫" ꯐꯤꯔꯦꯞꯄ ꯍꯔꯥꯎꯅ, "ꯋꯥ, ꯍꯣꯏ!" ꯐꯤꯔꯦꯞꯄꯅ ꯄꯤꯔꯝꯕ ꯐꯣꯟ ꯅꯝꯕꯔ ꯏꯕ ꯅꯣꯠꯕꯨꯛꯇꯨꯗ ꯇꯥꯝꯅ ꯍꯟꯖꯤꯟ ꯍꯟꯖꯤꯟ ꯉꯥꯛ ꯂꯩꯇ ꯅꯣꯠꯕꯨꯛꯇꯨ ꯐꯥꯛꯂꯒ ꯌꯦꯡꯉꯤ꯫ ꯑꯃꯨꯛꯅ ꯃꯥꯡꯒꯣꯜꯗ, ꯑꯗꯨꯒ ꯑꯃꯨꯛꯅ ꯐꯃꯨꯡꯗ꯫ ꯐꯣꯟ ꯇꯧꯒꯗꯕꯁꯨ ꯃꯥꯒꯤꯗꯤ ꯐꯣꯟ ꯂꯩꯇꯕꯅꯤꯅ ꯎꯄꯥꯏ ꯂꯩꯇꯦ꯫ ꯐꯝꯕ ꯌꯥꯕ ꯐꯝꯂꯨꯔꯒ ꯉꯁꯤꯁꯨ ꯏꯃꯨꯡ ꯃꯥꯡꯒꯣꯜ ꯋꯥꯏꯔꯝ ꯇꯛꯁꯤꯜꯂꯤ꯫ ꯋꯥꯏꯔꯝ ꯅꯥꯟꯅ ꯇꯩꯊꯣꯛꯂꯝꯂꯒ, ꯙꯨꯞ ꯊꯥꯎꯃꯩ ꯊꯥꯜꯂꯝꯂꯒ ꯆꯥꯎꯕꯤꯍꯣꯏꯗ ꯇꯨꯝꯕ ꯂꯥꯛꯏ꯫ ꯃꯥꯡꯒꯣꯜꯗ ꯂꯪꯆꯥꯛ ꯆꯥꯛꯑꯝꯃꯤ ꯆꯥꯎꯕꯤꯗꯣ꯫ ꯇꯥꯝꯅꯥꯅ ꯃꯅꯥꯛꯇ ꯐꯝꯊꯔꯛꯂꯒ, "ꯆꯦ ꯆꯥꯎꯕꯤ, ꯅꯪ ꯂꯨꯍꯣꯡꯈ꯭ꯔꯗꯤ ꯑꯩ ꯑꯩꯈꯣꯏꯗ ꯑꯣꯏꯅ ꯁꯨꯝ ꯂꯩꯔꯨꯒꯦ꯫ ꯅꯇꯣꯝꯇ ꯂꯩꯕ ꯌꯥꯔꯣꯏꯗ꯫ ꯁꯤꯗ ꯁꯨꯝ ꯃꯥꯕꯣꯛꯀ ꯃꯇꯝ ꯈꯔꯗꯤ ꯂꯩꯈꯣ꯫ ꯑꯩ ꯆꯠꯈ꯭ꯔꯒ ꯑꯩꯒꯤ ꯀꯣꯟꯁꯦ ꯅꯪꯅ ꯁꯥꯍꯧꯔꯣ꯫" ꯆꯥꯎꯕꯤꯒꯤ ꯃꯃꯥ ꯊꯣꯔꯛꯏ꯫ "ꯀꯗꯥꯏꯗꯒꯤ ꯍꯩꯔꯣꯏꯗ? ꯅꯪ ꯂꯨꯍꯣꯡꯕꯒꯤ ꯂꯩꯗꯧꯕꯁꯨ ꯌꯥꯝ ꯂꯩ꯫ 10,000ꯗ ꯁꯤꯠꯂꯁꯨ ꯃꯁꯛ ꯊꯣꯛꯄ ꯑꯃꯗꯤ ꯂꯩꯕ ꯉꯝꯗꯧꯔꯤꯅꯤ꯫" ꯇꯥꯝꯅꯥ ꯆꯥꯎꯕꯤꯒꯤ ꯃꯃꯥꯒꯤ ꯃꯑꯣꯡ ꯈꯪꯕꯅꯤꯅ, "ꯑꯩ ꯁꯥꯅꯤꯡꯗꯦꯗ꯫ ꯐꯤ ꯁꯥꯕꯁꯦ ꯑꯩꯒ ꯆꯥꯟꯅꯗꯦꯕ꯫ ꯍꯩꯌꯨ ꯁꯨꯛꯌꯥ ꯌꯥꯗꯧ ꯃꯥꯟꯗꯦ꯫" ꯑꯗꯨꯗꯁꯨ ꯍꯦꯛꯇ ꯉꯥꯡꯉꯛꯏ, "ꯀꯥꯜꯂꯦ ꯐꯨ, ꯀꯥꯟꯗ꯭ꯔꯦ ꯐꯨ" ꯍꯥꯏꯗꯨꯅꯤ꯫ "ꯅꯪꯗꯤ ꯀꯗꯥꯏꯗ ꯁꯥꯅꯤꯡꯉꯅꯤꯒꯦ? ꯅꯪꯅ ꯄꯥꯝꯗꯣꯏꯁꯦ ꯂꯩꯀꯥꯏ ꯁꯤꯟꯕ ꯊꯨꯡꯅ ꯀꯣꯏꯕ ꯆꯠꯄ ꯅꯠꯇ꯭ꯔꯣ? ꯅꯪ ꯑꯃ ꯈꯔꯁꯨ ꯍꯦꯟꯃꯜꯂꯕꯅꯤ꯫ ꯁꯨꯕ ꯅꯣꯝꯕ ꯈꯔꯁꯨ ꯇꯝꯃꯨꯅꯦ꯫ ꯌꯥꯍꯧꯔꯛꯄꯒ ꯅꯌꯨꯝꯗ ꯆꯦꯟꯈ꯭ꯔꯅꯤ, ꯇꯨꯝꯃꯝꯗꯥꯏ ꯑꯃꯨꯛ ꯂꯥꯛꯑꯅꯤ꯫ ꯅꯪ ꯑꯃꯀꯣ ꯀꯔꯤꯝꯇ ꯀꯥꯟꯅꯗꯦ꯫ ꯌꯨꯝꯁꯤꯗ ꯂꯩꯔꯤꯁꯦ ꯋꯥꯏꯔꯝ ꯑꯃꯠꯇꯁꯨ ꯁꯤꯠꯂꯨ ꯂꯥꯎ꯫ ꯆꯦꯡ ꯆꯥꯛꯇꯤ ꯍꯣꯟꯕ ꯂꯦꯞꯇꯦ꯫ ꯍꯥꯟꯅꯗꯤ ꯈꯔ ꯃꯥꯜꯍꯜꯂꯝꯕꯅꯤ, ꯍꯧꯖꯤꯛꯅ ꯀꯗꯔ ꯇꯧꯈ꯭ꯔꯦ, ꯂꯦꯞꯈ꯭ꯔꯦ꯫ ꯄꯤꯖꯅꯤꯡꯗꯦ ꯍꯥꯏꯕꯩ ꯅꯠꯇꯦ, ꯈꯔꯁꯨ ꯃꯇꯦꯡ ꯇꯧ ꯍꯥꯏꯕ꯫ ꯂꯩꯁꯥꯕꯤ ꯐꯥꯔꯒ ꯀꯔꯤꯝ ꯍꯩꯇ꯭ꯔꯤꯗꯣ, ꯅꯋꯥ ꯅꯥꯏꯔꯒ ꯏꯃꯨꯡ ꯃꯅꯨꯡ ꯆꯦꯟꯊꯅꯕꯅꯤ꯫ ꯅꯃꯥꯗꯨꯁꯨ ꯅꯨꯄꯤ ꯑꯍꯟꯅ ꯐꯨꯕꯗ ꯁꯂꯥꯛ ꯁꯥꯔꯦ ꯍꯥꯏꯕꯅꯤ꯫ ꯀꯨꯏꯔꯔꯣꯏ, ꯀꯨꯏꯔꯔꯣꯏ, ꯍꯜꯂꯛꯑꯅꯤ ꯑꯃꯨꯛ꯫" "ꯏꯃꯥ, ꯌꯥꯔꯦ, ꯑꯗꯨꯏ ꯋꯥꯗꯣ ꯇꯣꯛꯑꯣ꯫ ꯃꯃꯥ ꯐꯠꯇ꯭ꯔꯒ ꯃꯆꯥꯗ ꯉꯥꯡꯕ ꯍꯧꯅꯗꯦ꯫ ꯑꯉꯥꯡ ꯍꯥꯏꯁꯤꯗꯤ ꯑꯄꯦꯠꯄ ꯂꯩꯈꯣꯝꯅꯤ, ꯑꯩꯈꯣꯏꯅ ꯇꯥꯛꯄꯤ ꯇꯝꯕꯤꯔꯒ ꯂꯣꯏꯔꯦ꯫" ꯇꯥꯝꯅꯥꯗ ꯑꯃꯨꯛ ꯑꯣꯟꯁꯤꯜꯂꯛꯂꯒ, "ꯇꯥꯝꯅꯥ, ꯑꯩꯒꯤ ꯀꯣꯟꯁꯦ ꯅꯣꯏꯗ ꯊꯝꯃꯣ꯫ ꯈꯔ ꯈꯔ ꯁꯥꯎ, ꯁꯤꯃꯗꯤ ꯑꯩꯅ ꯅꯪꯉꯣꯟꯗ ꯄꯤꯊꯣꯛꯑꯝꯃꯕꯅꯤ꯫ ꯑꯩꯅ ꯏꯕꯣꯛ ꯕꯤꯅꯥꯗꯁꯨ ꯅꯪꯒꯤ ꯂꯪꯊꯥ ꯈꯔ ꯇꯧꯕꯤꯌꯣꯅ ꯐꯤ ꯈꯔ ꯁꯥꯍꯟꯒꯦ ꯍꯥꯏꯈꯤꯕꯅꯤ꯫" ꯆꯥꯎꯕꯤꯒꯤ ꯃꯃꯥꯅ, "ꯌꯥꯔꯣꯏꯗꯤ ꯌꯥꯔꯣꯏ, ꯍꯩꯔꯣꯏꯌꯦ, ꯀꯣꯟꯁꯨ ꯃꯥꯡ ꯐꯤꯁꯨ ꯃꯥꯡ ꯇꯧꯅꯕꯅꯤ꯫ ꯍꯣ, ꯅꯪꯅ ꯌꯥꯗ꯭ꯔꯁꯨꯅꯦ ꯑꯩꯅ ꯇꯝꯕꯤꯅꯤ꯫ ꯃꯤ ꯈꯨꯗꯤꯡꯃꯛ ꯂꯣꯏꯅ ꯍꯩꯔꯒ ꯄꯣꯛꯂꯛꯄ ꯅꯠꯇꯤꯌꯦ꯫ ꯀꯣꯟꯁꯤꯃ ꯄꯤꯕꯤꯔꯝꯃꯗꯤ ꯐꯩꯗꯅ, ꯀꯩꯝ ꯇꯧꯍꯟꯗ꯭ꯔꯗꯤ ꯉꯥꯎꯆꯠꯅꯔꯅꯤ꯫" ꯍꯥꯏꯅ ꯍꯥꯏꯅ ꯆꯥꯎꯕꯤꯅ ꯁꯥꯕ ꯃꯌꯦꯛ ꯅꯥꯏꯕꯗꯣ ꯂꯣꯏꯊꯣꯛꯂꯒ ꯇꯥꯝꯅꯥꯒꯤ ꯃꯥꯡꯒꯣꯜꯗ ꯀꯣꯟꯗꯣ ꯊꯥꯡꯗꯨꯅ ꯊꯝꯕꯤ꯫ ꯃꯌꯦꯛ ꯅꯥꯏꯕ ꯐꯅꯦꯛ ꯆꯥꯎꯕꯤꯅ ꯇꯥꯛꯂꯒ ꯈꯔ ꯈꯔ ꯁꯥꯕꯁꯨ ꯇꯝꯕꯤ꯫ ꯃꯣꯏꯗ ꯂꯩꯔꯒ ꯁꯥꯕꯗꯣ ꯆꯥꯎꯕꯤꯒꯤ ꯃꯃꯥꯒꯤ ꯃꯔꯝꯆꯠ ꯆꯥꯎꯕꯤꯅ ꯈꯔ ꯈꯪꯕꯒꯤ ꯃꯥꯅ ꯂꯨꯍꯣꯡꯗ꯭ꯔꯤꯉꯩ ꯇꯥꯝꯅꯥꯒꯤ ꯁꯤꯟꯕꯤꯕꯅꯤ꯫ ꯇꯞꯅ ꯇꯞꯅ ꯇꯥꯝꯅꯥꯁꯨ ꯀꯣꯏꯕ ꯂꯥꯡꯕ ꯇꯧꯗꯨꯅ ꯃꯇꯝ ꯃꯥꯡꯍꯟꯕ ꯄꯥꯝꯃꯨꯔꯛꯏ꯫ ꯄꯨꯡ ꯆꯨꯞꯄ ꯑꯃ ꯐꯤꯁꯥꯈꯣꯜꯗꯒꯤ ꯍꯦꯟꯗꯣꯔꯛꯇꯦ꯫ ꯄꯥꯠꯇ ꯀꯨꯝꯗꯨꯅꯁꯨ ꯉꯥ ꯐꯥꯏ꯫ ꯃꯍꯧꯁꯥꯒꯤ ꯃꯥꯅ ꯇꯧꯕ ꯁꯤꯟꯐꯝꯗꯨ ꯇꯧꯏ꯫ ꯑꯗꯨꯕꯨ ꯍꯟꯗꯛꯇꯤ ꯀꯨꯞꯅ ꯍꯣꯠꯅꯩ꯫ ꯁꯦꯜ ꯇꯨꯡꯁꯤꯟꯕ ꯀꯜꯂꯤ꯫ ꯀꯥꯟꯅꯅꯕ ꯃꯑꯣꯡꯗ ꯍꯣꯠꯅꯩ꯫ ꯕꯤꯅꯥꯅꯁꯨ ꯅꯨꯡꯁꯤꯗꯨꯅ ꯍꯦꯛ ꯍꯦꯛ ꯆꯥꯅ ꯊꯛꯅꯕ ꯑꯦꯟꯁꯥꯡ ꯅꯥꯄꯤ ꯊꯤꯟꯕꯤꯔꯛꯄꯁꯨ ꯌꯥꯎꯏ꯫ ꯅꯨꯃꯤꯠꯇꯨ ꯇꯥꯝꯅ ꯆꯦꯡ ꯋꯥꯟꯕ ꯊꯣꯔꯛꯏ꯫ ꯃꯌꯥꯝꯅ ꯁꯥꯏꯀꯜꯗ, ꯈꯣꯡꯅ, ꯑꯣꯇꯣꯗ ꯁ꯭ꯀꯨꯜ ꯍꯟꯅꯔꯛꯄ ꯇꯥꯏꯃꯤꯡ ꯆꯥꯅꯩ꯫ ꯃꯔꯛꯇꯨꯗ ꯅꯤꯉꯣꯜꯁꯨ ꯁ꯭ꯀꯨꯜ ꯍꯜꯂꯛꯏ꯫ ꯀ꯭ꯂꯥꯁ 11 ꯀꯥꯔꯦ꯫ ꯚꯤꯖꯟ ꯀ꯭ꯔꯤꯌꯦꯇꯤꯚ ꯁ꯭ꯀꯨꯜ ꯑꯣꯐ ꯁꯥꯏꯟꯁꯇ ꯇꯝꯃꯤ꯫ ꯑꯣꯇꯣꯗꯒꯤ ꯐꯠ ꯄꯥꯏꯊꯔꯛꯂꯒ, "ꯀꯥꯏ ꯆꯠꯇꯣꯏꯅꯣ?" "ꯗꯨꯀꯥꯟꯗ꯫" ꯁ꯭ꯀꯨꯜ ꯍꯜꯂꯛꯄꯗꯣ ꯋꯥꯕꯒ ꯈꯪꯗ꯭ꯔꯥ ꯈꯪꯗꯦ, ꯇꯥꯝꯅꯥꯒꯤ ꯄꯥꯝꯕꯣꯝꯗ ꯐꯠ ꯀꯣꯜꯂꯒ, "ꯂꯥꯛꯑꯣ, ꯑꯩ ꯅꯣꯛꯅꯤꯡꯕ ꯋꯥꯔꯤꯁꯨ ꯂꯤꯕꯤꯒꯦ꯫ ꯁ꯭ꯀꯨꯜ ꯀꯥꯕꯁꯦ ꯕꯤꯠ ꯌꯥꯝ ꯊꯤ ꯂꯩꯉꯣ꯫" ꯆꯤꯡꯗꯨꯅ ꯁ꯭ꯀꯨꯜ ꯑꯅꯧꯕ ꯀꯥꯕꯒꯤ ꯅꯨꯡꯉꯥꯏꯕ, ꯃꯉꯣꯟꯗ ꯏꯔꯥꯡ ꯆꯥꯁꯤꯜꯂꯛꯄꯒꯤ ꯋꯥꯔꯤ ꯄꯪꯂꯤꯗ ꯂꯤ꯫ ꯅꯤꯉꯣꯜꯅ ꯈꯗꯥꯡ ꯎꯝꯁꯤꯟꯗꯅ ꯂꯤꯕꯗ ꯇꯥꯝꯅꯥꯅ ꯅꯣꯛꯃꯤ ꯅꯣꯛꯃꯤ ꯃꯌꯥ ꯀꯥꯔꯒ ꯇꯥꯏ꯫ ꯃꯁꯥ ꯅꯥꯟꯅ ꯌꯨꯅꯤꯐꯣꯔꯝ ꯁꯦꯠꯂꯒ ꯆꯠꯄ ꯎꯔꯒ ꯀꯜꯂꯛꯄꯁꯨ ꯇꯞꯅ ꯇꯞꯅ ꯐꯥꯎꯔꯛꯏ꯫ ꯈꯜꯂꯤ, "ꯑꯩꯕꯨ ꯍꯧꯖꯤꯛ ꯂꯥꯏꯔꯤꯛ ꯇꯝꯕ ꯌꯥꯈꯤꯗ꯭ꯔꯅꯦ? ꯀꯩꯝꯇꯁꯨ ꯍꯩꯔꯔꯣꯏꯗ꯫ ABC ꯃꯉꯥꯏꯔꯦ ꯑꯩꯅ ꯅꯤꯡꯁꯤꯡꯕ ꯍꯥꯏꯕꯨ꯫ ꯔꯥꯖꯣꯒꯤ ꯐꯨꯔꯤꯠꯀ ꯅꯣꯍꯥꯒꯤ ꯋꯥꯔꯤꯒ, ꯑꯇꯩꯗꯤ ꯑꯝꯇ ꯅꯤꯡꯁꯤꯡꯗ꯭ꯔꯦꯗ꯫" ꯅꯤꯉꯣꯜꯅ ꯑꯃꯨꯛ, "ꯂꯝ ꯍꯦꯟꯕꯩ ꯅꯨꯄꯥ ꯃꯆꯥꯈꯩ ꯄꯥꯏꯞꯅ ꯀꯜꯂꯤꯅꯤ ꯈꯪꯕ꯭ꯔꯥ? ꯁꯔ ꯔꯥꯖꯦꯁ ꯑꯅ ꯑꯃ ꯌꯥꯎꯋꯦꯕ, ꯃꯥꯅ ꯑꯦꯁꯦꯝꯕꯜ ꯍꯣꯜꯗ ꯄꯔꯦꯡ ꯂꯦꯞꯍꯜꯂꯒꯅꯦ, ꯐꯗ꯭ꯔꯠ ꯐꯗ꯭ꯔꯠ ꯀꯟꯊꯠꯄꯕꯨ, ꯃꯈꯣꯜ ꯈꯨꯍꯧ ꯑꯃꯅꯤꯉꯣ꯫ ꯑꯗꯒꯤ ꯑꯩꯈꯣꯏ ꯁꯔ ꯄ꯭ꯔꯤꯟꯁꯤꯄꯥꯜꯗꯨꯅ ꯔꯨꯝ ꯈꯨꯗꯤꯡꯒꯤ ꯀꯣꯏꯆꯠ ꯆꯠꯂꯒ ꯆꯦꯛ ꯇꯧꯋꯦ꯫ ꯇꯨꯃꯤꯟꯅ ꯍꯨꯔꯥꯟꯕ ꯁꯥꯔꯒ ꯂꯨꯝꯃꯒ ꯌꯦꯡ ꯂꯩꯔꯝꯃꯤ꯫ ꯃꯥꯅꯒ ꯂꯥꯡꯕꯗꯣ ꯑꯣꯛꯅꯔꯨꯔꯗꯤ, ꯑꯗꯨꯝ ꯈꯨꯄꯥꯛ ꯆꯥꯔꯦ꯫ ꯄꯥꯈꯪꯅꯤ ꯑꯗꯨꯕꯨ ꯄꯥꯈꯪ ꯑꯝꯇ ꯃꯥꯟꯖꯗꯦ꯫ ꯃꯆꯤꯡꯗꯣ ꯄꯨꯔꯥ ꯁꯥꯎꯠꯀꯤ ꯕꯦꯠ꯫" ꯗꯨꯀꯥꯟ ꯆꯪꯂꯒ ꯆꯦꯡꯒ ꯑꯂꯨꯒ ꯂꯩꯗꯨꯅ ꯍꯜꯂꯛꯏ꯫ ꯑꯃꯨꯕꯤꯅ ꯊꯣꯡꯒꯥꯟꯗ ꯂꯦꯞꯂꯒ ꯉꯥꯏꯔꯝꯃꯤ꯫ ꯅꯤꯉꯣꯜꯗꯣ ꯃꯆꯤꯟꯗ ꯁꯣꯜꯂꯤ꯫ "ꯑꯩꯈꯣꯏ ꯑꯃꯨꯕꯤꯁꯤ ꯌꯦꯡꯉꯨꯅꯦ, ꯇꯥ ꯀꯕꯣꯛꯂꯩ ꯍꯣꯏ ꯍꯨꯏ ꯃꯃꯩ ꯌꯥꯎꯗꯕ ꯁꯥꯊꯤꯕꯗꯣ ꯌꯥꯝ ꯃꯥꯟꯕꯅꯦ꯫" ꯑꯃꯨꯕꯤ ꯏꯁꯧ ꯂꯥꯡꯉꯒ, "ꯑꯧ, ꯁ꯭ꯀꯨꯜ ꯆꯠꯄꯁꯤꯁꯨ ꯆꯩ ꯑꯃ ꯄꯥꯏꯔꯒ ꯉꯥꯏꯅꯗ꯭ꯔꯗꯤ ꯌꯥꯔꯔꯣꯏꯗ꯭ꯔꯥ?" "ꯍꯣꯏ ꯕꯥ, ꯇꯥꯝꯅꯥꯗ ꯁ꯭ꯀꯨꯜꯒꯤ ꯋꯥꯔꯤ ꯂꯤꯔꯝꯕꯅꯦ꯫" "ꯑꯧ, ꯂꯥꯏꯔꯤꯛ ꯇꯝꯗꯕꯗꯨꯗ ꯈꯪꯉꯅꯤ ꯌꯥꯝꯅ꯫" ꯑꯃꯨꯕꯤꯅ ꯀꯩꯁꯨ ꯈꯟꯗꯅ ꯉꯥꯡꯈꯤꯕ ꯋꯥꯗꯣ ꯇꯥꯝꯅꯥꯒꯤ ꯊꯃꯣꯏꯗ ꯁꯣꯛꯍꯧꯏ꯫ ꯂꯥꯏꯔꯤꯛ ꯈꯔ ꯈꯔ ꯇꯝꯅꯤꯡꯕ ꯐꯥꯎꯔꯤꯉꯩ ꯍꯤꯅ ꯋꯥꯍꯩꯗꯨꯅ ꯅꯨꯡꯉꯥꯏꯍꯜꯂꯝꯗꯦ꯫ ꯑꯉꯥꯡ ꯑꯣꯏꯔꯤꯉꯩꯗꯗꯤ ꯈꯜꯂꯨꯗꯦ꯫ ꯇꯞꯅ ꯇꯞꯅ ꯋꯥꯈꯜ ꯇꯥꯔꯛꯂꯕ ꯀꯥꯟꯁꯤꯗꯗꯤ ꯃꯥꯅ ꯍꯤꯡꯂꯝꯂꯤꯕ ꯄꯨꯟꯁꯤ ꯃꯍꯤꯡ ꯑꯁꯦ ꯌꯥꯝꯅ ꯇꯣꯟꯕ, ꯃꯊꯣꯡ ꯆꯥꯗꯕ ꯑꯃ ꯑꯣꯏꯔꯝꯂꯦ ꯈꯪꯉꯛꯏ꯫ ꯑꯁꯨꯝꯕ ꯄꯨꯟꯁꯤ ꯃꯍꯤꯡ ꯑꯃ ꯍꯤꯡꯉꯝꯒꯗꯕꯒꯤ ꯁꯔꯨꯛ ꯄꯣꯛꯂꯝꯗꯕꯅ ꯐꯩ ꯍꯥꯏꯅ ꯅꯤꯟꯗꯥ ꯇꯧꯕ ꯍꯧꯔꯛꯏ꯫ ꯅꯣꯡꯃꯗꯤ ꯆꯥꯎꯕꯤꯗꯒꯤ ꯐꯣꯟ ꯋꯥꯏꯔꯒ ꯐꯤꯔꯦꯞꯄꯗ ꯇꯦꯛꯁ ꯊꯥꯕ ꯐꯪꯈ꯭ꯔꯦ꯫ ꯃꯇꯨꯡ ꯇꯥꯔꯛꯄꯗ ꯆꯥꯎꯕꯤꯗꯒꯤ ꯐꯤꯔꯦꯞꯄꯗ ꯇꯦꯛꯁ ꯈꯔ ꯈꯔ ꯊꯥꯏ꯫ ꯄꯥꯛꯅ ꯊꯥꯅꯗꯦ, ꯃꯁꯥꯒꯤ ꯐꯣꯟ ꯄꯥꯏꯗꯕꯅ꯫ ꯐꯤꯔꯦꯞꯄꯅꯁꯨ ꯇꯣꯏꯅ ꯊꯥꯖꯤꯜꯂꯛꯇꯦ꯫ ꯃꯗꯨ ꯐꯤꯔꯦꯞꯄꯗ ꯃꯃꯥꯅ ꯅꯨꯄꯤ ꯑꯉꯥꯡ ꯀꯣꯏꯒꯅꯨ ꯍꯥꯏꯅ ꯑꯆꯦꯠꯄ ꯌꯥꯊꯪ ꯇꯥꯎꯊꯈ꯭ꯔꯕ ꯃꯇꯨꯡꯅꯤ꯫ ꯐꯤꯔꯦꯞꯄꯁꯨ ꯇꯥꯝꯅꯥꯗ ꯑꯣꯟꯁꯤꯜꯂꯔꯣꯏ ꯈꯟꯅ ꯂꯨꯞꯁꯤꯟꯗꯅꯕ ꯍꯣꯠꯅꯩ꯫ ꯆꯩꯔꯥꯎꯕ ꯅꯨꯃꯤꯠꯇꯨꯃꯗꯤ ꯇꯥꯝꯅꯥꯒꯤ ꯃꯅꯥꯛꯇ ꯆꯠꯂꯨꯏ꯫ ꯆꯠꯂꯨꯔꯒ ꯍꯜꯂꯛꯄꯗ ꯅꯨꯄꯥ ꯑꯍꯨꯝꯗꯣ ꯚꯦꯟꯗꯔꯗ ꯆꯪꯉꯤ꯫ ꯕꯣꯔꯤꯁꯅ, "ꯈꯔ ꯈꯔ ꯍꯧꯖꯤꯛꯇꯩ ꯊꯛꯄ ꯍꯩꯍꯧꯗ꯭ꯔꯗꯤ ꯍꯌꯦꯡ ꯃꯤꯠꯃꯥꯡ ꯆꯣꯞꯇꯣꯏꯅꯤ꯫ ꯆꯣꯞꯇꯅꯕꯅꯤꯀꯣ ꯑꯩꯅ ꯇꯝꯕꯤꯔꯤꯁꯦ꯫" ꯑꯦꯔꯣꯟꯅ, "ꯍꯣꯏ ꯑꯣꯖꯥ꯫" ꯕꯣꯔꯤꯁꯅ ꯑꯃꯨꯛ, "ꯍꯌꯦꯡ ꯃꯊꯥ ꯁꯥꯔꯤꯅ ꯊꯛꯑꯁꯨ ꯍꯧꯖꯤꯛꯇꯩ ꯊꯛꯄ ꯍꯩꯔꯗꯤ ꯑꯦꯗꯤꯛ ꯆꯨꯕꯗꯩ ꯄ꯭ꯔꯣꯇꯦꯛ ꯇꯧꯕ ꯉꯝꯗꯣꯏꯅꯤ꯫ Prevention is better than cure." ꯐꯤꯔꯦꯞꯄꯅ, "ꯅꯪ IIT entrance exam ꯍꯟꯗꯛꯁꯨ ꯇ꯭ꯔꯥꯏ ꯇꯧꯗꯣꯏꯔꯣ?" ꯑꯦꯔꯣꯟꯅ, "ꯏꯃꯥꯅ ꯊꯥꯎ ꯍꯥꯏꯔꯤ, ꯍꯟꯗꯛꯇꯤ ꯈꯔ ꯍꯣꯠꯅꯔꯦ, ꯌꯥꯎꯔꯛꯇꯧ ꯃꯥꯜꯂꯦ꯫" ꯕꯣꯔꯤꯁꯅ, "ꯚꯦꯟꯗꯔꯗ ꯂꯥꯏꯔꯤꯛꯀꯤ ꯋꯥ ꯁꯥꯔꯛꯀꯅꯨ, ꯇꯧꯍꯩꯗꯦ꯫ ꯅꯤꯁꯥꯒꯤ ꯂꯥꯏꯔꯦꯝꯕꯤꯅ ꯁꯥꯎꯒꯗꯕ ꯊꯕꯛ꯫" ꯇꯥꯟꯖꯥꯗꯨꯗ ꯁꯨꯔꯨꯒꯤ ꯀꯣꯜ ꯂꯥꯛꯁꯤꯜꯂꯤ꯫ ꯐꯤꯔꯦꯞꯄ ꯌꯦꯡꯂꯒ, "ꯀꯩ ꯑꯃꯨꯛ ꯍꯥꯏꯅꯤꯡꯉꯤꯅꯣ ꯁꯤꯅ?" ꯇꯥꯝꯅꯥꯒꯤ ꯇꯦꯛꯁ ꯑꯃꯁꯨ ꯂꯩꯔꯝꯃꯤ꯫ "ꯌꯨꯝ ꯌꯧꯔꯕꯣ?" ꯐꯤꯔꯦꯞꯄ ꯃꯗꯨ ꯍꯥꯟꯅ ꯍꯜꯂꯤ꯫ "ꯌꯧꯗ꯭ꯔꯤ, ꯍꯤꯗꯥꯛ ꯊꯛꯏ꯫" "ꯀꯩ ꯍꯤꯗꯥꯛ?" ꯁꯨꯔꯨꯅ ꯀꯣꯜ ꯇꯧꯁꯤꯜꯂꯛꯄꯗꯨꯗ ꯐꯤꯔꯦꯞꯄ ꯐꯣꯟꯗꯨ ꯄꯥꯏꯈꯠꯂꯤ꯫ "ꯁꯨ, ꯀꯩ ꯂꯩꯔꯦ?" "ꯐꯤꯔꯦꯞꯄ, ꯍꯌꯦꯡ ꯑꯩꯒꯤ ꯕꯔꯊꯗꯦꯅꯤ꯫ ꯔꯤꯖꯣꯔꯠ ꯑꯃꯗ ꯆꯥꯛ ꯆꯥꯔꯨꯁꯦ ꯍꯥꯏꯅꯩ, ꯅꯣꯏꯁꯨ ꯌꯥꯎꯁꯦꯗꯅ꯫" "ꯀꯅꯥ ꯀꯅꯥ ꯌꯥꯎꯗꯣꯏꯅꯣ?" "ꯑꯩꯈꯣꯏ ꯗꯤꯄꯥꯔꯠꯃꯦꯟꯇꯩ ꯑꯃ ꯑꯅꯤꯒ ꯍꯥꯏ ꯁ꯭ꯀꯨꯜꯒꯤ ꯀꯥꯡꯕꯨ ꯑꯃꯅꯤꯁꯨ ꯌꯥꯎꯏ꯫ ꯅꯣꯏ ꯀꯥꯡꯕꯨꯁꯨ ꯌꯥꯎꯍꯟꯅꯤꯡꯕ꯫" "ꯑꯣꯀꯦ꯫" ꯐꯣꯟ ꯊꯝꯈꯤꯕꯒ ꯕꯣꯔꯤꯁꯅ, "ꯀꯣꯏꯕꯤꯔꯣ, ꯀꯩꯗꯧꯔꯒꯦ?" ꯑꯦꯔꯣꯟꯅ, "ꯊꯥꯖꯤꯜꯂꯛꯀꯅꯤꯍꯦ, ꯃꯥꯏꯗꯤ ꯑꯣꯔꯦꯟꯖ ꯇꯥꯝꯅꯥ ꯂꯩꯔꯦ꯫" ꯐꯤꯔꯦꯞꯄꯅ, "ꯇꯥꯝꯅꯥꯗꯤ ꯍꯧꯖꯤꯛ ꯀꯣꯏꯕ ꯌꯥꯈꯤꯔꯣꯏ꯫" ꯕꯣꯔꯤꯁꯅ, "ꯑꯦ, ꯀꯩꯒꯤ?" "ꯅꯨꯡꯁꯤꯔꯛꯀꯅꯤ꯫ ꯃꯁꯛꯇꯨ ꯅꯨꯡꯁꯤ ꯁꯛꯇꯥ ꯇꯥꯏ꯫ ꯃꯅꯥꯛꯇ ꯆꯪꯕꯗ ꯀꯔꯦꯟ ꯆꯤꯡꯏ꯫ ꯃꯥꯏ ꯃꯁꯛꯇꯣ ꯑꯩ ꯀꯟꯇ꯭ꯔꯣꯜ ꯃꯥꯡꯉꯤꯍꯦ꯫" ꯕꯣꯔꯤꯁꯅ, "ꯃꯒꯙꯤꯔꯒꯤ ꯇꯥꯏꯞꯇ ꯃꯃꯥꯡ ꯃꯄꯣꯛ ꯅꯕꯥꯅꯤ ꯅꯨꯡꯁꯤꯅꯔꯝꯕꯩ ꯑꯣꯏꯖꯥꯠꯂꯣ?" ꯑꯦꯔꯣꯟꯅ, "ꯅꯨꯡꯁꯤꯕ ꯅꯨꯄꯤ ꯂꯩ ꯂꯩꯅ ꯀꯣꯏꯔꯣꯏ, ꯉꯝꯃꯦ ꯌꯥꯝꯅ꯫" ꯐꯤꯔꯦꯞꯄꯅ ꯑꯃꯨꯛ, "ꯏꯃꯥꯅ ꯅꯨꯄꯤ ꯑꯉꯥꯡ ꯂꯣꯏꯅꯍꯟꯅꯤꯡꯗ꯭ꯔꯤ꯫ ꯃꯇꯝ ꯂꯦꯟꯕꯒꯤ ꯑꯣꯏꯅ ꯁꯨꯔꯨꯁꯦ ꯇꯧꯁꯤꯜꯂꯣꯔꯥ?" ꯑꯦꯔꯣꯟꯅ, "ꯐꯖꯗ꯭ꯔꯦ ꯍꯦ ꯅꯪꯁꯨ꯫" ꯃꯊꯪꯒꯤ ꯅꯨꯃꯤꯠꯇꯨ ꯐꯤꯔꯦꯞꯄ ꯃꯗꯣꯝꯆꯥꯅ ꯂꯩꯕꯤꯕ ꯚꯔꯅꯥꯗꯣ ꯄꯨꯊꯣꯔꯛꯂꯒ ꯆꯥꯛ ꯆꯥꯕ ꯆꯠꯂꯨꯏ꯫ ꯃꯣꯏꯔꯥꯡꯂꯣꯝꯗ ꯊꯧꯔꯒ ꯀꯛꯆꯤꯡ ꯐꯥꯎꯗꯨꯅ ꯆꯥꯟꯗꯦꯜ ꯃꯇꯦꯛ ꯑꯃꯁꯨ ꯆꯠꯂꯨꯔꯦ꯫ ꯊꯧꯕꯥꯜ ꯂꯣꯝꯗ ꯍꯜꯂꯛꯏ꯫ ꯑꯦꯔꯣꯟꯅ ꯀꯥꯔ ꯈꯥꯝꯃꯣ ꯍꯥꯏꯅ ꯈꯥꯝꯍꯜꯂꯤ꯫ ꯗꯨꯀꯥꯟ ꯆꯪꯂꯒ ꯁ꯭ꯄ꯭ꯔꯥꯏꯠ ꯀꯦꯟ ꯑꯃꯃꯝꯁꯨ ꯂꯩ꯫ ꯗꯨꯀꯥꯟ ꯃꯅꯤꯡꯗꯅ ꯈꯠꯅ ꯆꯩꯅꯔꯤ, ꯋꯥ ꯀꯟꯅ ꯉꯥꯡꯅꯔꯤ꯫ "ꯍꯧꯖꯤꯛꯇ ꯁꯤꯗ ꯊꯝꯃꯝꯕꯅꯦ, ꯂꯩꯔꯝꯗ꯭ꯔꯦꯕ꯫ ꯍꯧꯖꯤꯛꯇꯅꯤ, ꯌꯥꯝꯅ ꯊꯨꯈ꯭ꯔꯦ꯫ ꯀꯃꯥꯏꯅ ꯇꯧꯔꯤꯅꯣ ꯈꯪꯗꯦꯕ꯫ ꯅꯪꯅ ꯄꯥꯏꯔꯤꯕ 500ꯗꯣ ꯌꯥꯝ ꯃꯥꯜꯂꯦ ꯑꯩꯗꯤ, ꯇꯥꯝꯅꯥ꯫" ꯇꯥꯝꯅꯥꯅ, "ꯑꯩꯁꯨ ꯁꯤꯗ ꯂꯦꯞꯄꯤ, ꯃꯆꯤ ꯂꯦꯡꯗꯦ ꯏꯅꯝꯃ꯫ ꯁꯤꯗꯤ ꯑꯩꯅ ꯌꯨꯝꯗꯒꯤ ꯄꯣꯠ ꯂꯩꯅꯕ ꯄꯨꯔꯛꯄꯅꯦ ꯍꯥꯏꯕ꯫" "ꯌꯥꯔꯦ, ꯈꯪꯉꯦ ꯇꯥꯝꯅꯥ꯫ ꯑꯉꯥꯡꯁꯦ ꯉꯥꯏꯍꯥꯛꯇꯪ ꯄꯝꯃꯨ ꯂꯥꯎ ꯍꯥꯏꯅ ꯀꯧꯁꯤꯜꯂꯨꯕ ꯑꯩꯅ ꯂꯥꯜꯂꯦ꯫ ꯎꯍꯧꯗ꯭ꯔꯕꯅꯤꯅ ꯅꯪꯅ ꯆꯨꯝꯃꯦꯗꯅ꯫" "ꯑꯁꯦꯡꯕ ꯑꯩ ꯂꯧꯗꯦ ꯍꯥꯏꯕ꯫ ꯆꯥꯎꯕꯤꯒꯤ ꯃꯃꯥꯁꯨ ꯌꯥꯎꯔꯤ꯫" "ꯇꯥꯝꯅꯥ, ꯅꯪꯕꯨ ꯅꯅꯝꯃꯅ ꯍꯥꯏꯁꯦ ꯂꯧꯕ꯭ꯔꯕ? ꯑꯩꯉꯣꯟꯗ ꯂꯨꯄꯥ 50ꯇ ꯄꯤꯌꯨ ꯍꯥꯏꯕꯗꯣ ꯄꯤꯗꯕꯒꯤꯔꯣꯕ? ꯂꯧꯔꯗꯤ ꯄꯤꯊꯣꯛꯈ꯭ꯔꯣ꯫" ꯃꯈꯣꯏ ꯑꯅꯤ ꯁꯨꯖꯜꯂꯛꯄꯗꯨꯗꯗꯤ ꯀꯞꯂꯤ ꯀꯞꯂꯤ꯫ "ꯂꯧꯗꯦ ꯍꯥꯏꯕꯅꯦ, ꯊꯤꯌꯣ ꯑꯝꯇ꯫ ꯁꯦꯟꯖꯣꯏ ꯂꯩꯇꯕꯩ ꯍꯪꯉꯝꯕꯅꯦ꯫ ꯁꯤꯗꯤ ꯏꯅꯦ ꯕꯤꯅꯥꯅ ꯐꯤ ꯁꯥꯕꯩ ꯄꯤꯔꯝꯕ ꯄꯩꯁꯥꯅꯦ ꯍꯥꯏꯕ ꯃꯥꯕꯣꯛ꯫" "ꯌꯥꯔꯦ ꯏꯟꯗꯣꯝꯆꯥ, ꯁꯤ ꯑꯉꯥꯡꯁꯦ ꯍꯥꯟꯅꯗꯩ ꯀꯩꯅꯣꯝꯃ ꯇꯧꯕꯅꯤ꯫ ꯃꯇꯨꯡ ꯃꯅꯥꯎ ꯑꯩ ꯗꯨꯀꯥꯟꯗꯒ ꯊꯥꯕꯤꯔꯛꯑꯅꯨ꯫ ꯃꯄꯤ ꯀꯟꯊꯣꯛꯍꯜꯂꯨ, ꯁꯣꯏꯗꯅ ꯌꯥꯎꯔꯝꯅꯤ꯫ ꯀꯗꯥꯏꯗꯅꯣꯃ ꯌꯦꯞꯄꯝꯃꯅꯦꯕ, ꯑꯩꯅ ꯆꯤꯡꯅꯕ ꯂꯩ꯫" ꯆꯥꯎꯕꯤꯒꯤ ꯃꯃꯥꯁꯨ ꯑꯗꯨꯒꯨꯝꯕ ꯕꯗꯅꯥꯝ ꯑꯃ ꯄꯤꯔꯛꯄꯗꯨꯗꯗꯤ ꯏꯀꯥꯏꯔꯦ꯫ ꯃꯈꯣꯏꯅ ꯌꯦꯡꯁꯤꯟꯗꯨꯅ ꯂꯩꯕꯒ ꯅꯨꯄꯤꯗꯨꯅ ꯉꯥꯡꯉꯛꯄꯗꯨꯗꯗꯤ ꯃꯥꯁꯨ ꯌꯥꯎꯅ ꯏꯀꯥꯏ ꯅꯨꯡꯁꯤ ꯌꯥꯅꯩ꯫ ꯏꯀꯥꯏꯕꯣꯏ ꯀꯩꯕꯣꯏ ꯇꯥꯝꯅꯥꯗ ꯀꯛꯁꯤꯍꯠꯂꯤ꯫ ꯐꯤꯔꯩꯗꯒ ꯌꯦꯞꯁꯤꯟꯕ꯭ꯔꯥ ꯍꯥꯏꯕꯅꯤ꯫ ꯍꯦꯛ ꯌꯥꯎꯔꯝꯕꯗ ꯅꯥꯇꯩ ꯆꯥꯔꯣꯏ ꯅꯪ꯫ ꯅꯃꯥ ꯂꯧ ꯀꯔꯤ ꯂꯧ, ꯏꯖꯠ ꯌꯣꯟꯗꯧꯔꯤ ꯑꯩꯈꯣꯏꯒꯤ꯫" ꯍꯥꯏꯔꯒ ꯂꯩꯁꯥꯕꯤ ꯃꯆꯥ ꯐꯥꯔꯕꯗꯨ ꯁꯥꯎꯅꯤꯡꯕꯣꯏ ꯂꯥꯛꯄꯣꯏ ꯐꯅꯦꯛ ꯃꯇꯦꯛꯇꯣ ꯍꯦꯛꯇ ꯃꯨꯜꯂꯤ꯫ ꯃꯈꯣꯏꯅꯗꯤ ꯑꯉꯥꯡꯅꯤ ꯍꯥꯏꯅ ꯇꯧꯖꯔꯤꯕ, ꯑꯗꯨꯕꯨ ꯇꯥꯝꯅꯥꯗꯤ ꯏꯀꯥꯏꯕ ꯐꯥꯎꯔꯦ꯫ ꯏꯟꯅꯔ ꯄꯦꯟꯗꯨ ꯈꯛ ꯁꯦꯠꯂꯤ꯫ ꯐꯅꯦꯛꯇꯨ ꯐ꯭ꯔꯪ ꯐ꯭ꯔꯪ ꯀꯟꯊꯣꯛꯏ꯫ ꯗꯨꯀꯥꯟ ꯐꯝꯕ ꯅꯨꯄꯥꯗꯨꯁꯨ ꯈꯥꯝꯒꯦ ꯍꯥꯏꯅ ꯍꯦꯛ ꯊꯣꯔꯛꯄꯅꯤ꯫ ꯇꯥꯝꯅꯥꯁꯨ ꯆꯥꯎꯕꯤꯒꯤ ꯃꯃꯥꯗꯩ ꯐꯅꯦꯛꯇꯣ ꯐꯠ ꯃꯨꯜꯂꯒ ꯁꯦꯠꯆꯤꯜꯂꯤ꯫ "ꯏꯍꯦ, ꯀꯩꯅꯣ ꯑꯉꯥꯡꯗꯨꯗ ꯇꯧꯕꯤꯔꯤꯗꯨꯕꯣ? ꯐꯖꯅ ꯍꯪꯕꯤꯌꯨꯅꯦ꯫ ꯃꯈꯥꯗ ꯇꯥꯕ ꯈꯣꯠꯄꯁꯨ ꯈꯔ ꯌꯦꯡꯈꯣ꯫" ꯂꯦꯝꯗꯕ ꯏꯃꯨꯡꯒꯤ ꯃꯆꯥ ꯃꯁꯨꯅꯤ ꯍꯥꯏꯗꯅ ꯏꯖꯠ ꯂꯩꯅ ꯈꯟꯕꯤꯕ ꯅꯠꯇ꯭ꯔꯦ꯫ ꯕꯗꯅꯥꯝ ꯑꯃ ꯄꯤꯔꯛꯄꯗ ꯑꯆꯨꯝꯕꯅ ꯀꯩ, ꯑꯔꯥꯟꯕꯅ ꯀꯩ ꯈꯟꯕꯒꯤ ꯃꯍꯨꯠ ꯃꯔꯥꯜ ꯁꯤꯅꯕ ꯍꯣꯠꯅꯩ꯫ ꯐꯔꯁꯨ ꯐꯠꯇ꯭ꯔꯁꯨ ꯃꯃꯥꯗꯣ ꯑꯣꯏꯔꯝꯂꯕꯗꯤ ꯑꯩꯒꯤ ꯏꯆꯥꯗ ꯑꯗꯨꯝꯅ ꯍꯥꯏꯕ ꯌꯥꯔꯣꯏ ꯍꯥꯏꯅ ꯆꯣꯡꯊꯣꯛꯄꯤꯅꯕ ꯁꯣꯏꯗꯅ ꯂꯩꯔꯝꯒꯅꯤ꯫ ꯊꯧꯑꯣꯡꯗꯨ ꯇꯥꯝꯅ ꯁꯨꯝ ꯁꯨꯝ ꯄꯦꯜꯂꯛꯇ꯭ꯔꯦ꯫ ꯏꯀꯥꯏ ꯅꯨꯡꯁꯤ ꯌꯥꯅꯩ꯫ ꯆꯥꯎꯕꯤꯒꯤ ꯃꯃꯥꯅ ꯇꯥꯝꯂꯞꯅ ꯅꯨꯄꯤꯗꯨꯒꯤ ꯃꯈꯣꯡ ꯃꯅꯥꯛꯇ ꯇꯥꯁꯤꯜꯂꯒ ꯇꯥꯔꯤꯕ 500 ꯆꯠꯄꯤꯗꯨ ꯎꯔꯦ꯫ ꯇꯥꯞ ꯈꯨꯟꯒꯠꯂꯒ, "ꯁꯤꯔꯣ?" ꯋꯥ ꯉꯥꯡꯂꯝꯕ ꯅꯨꯄꯤꯗꯨ ꯑꯁꯥꯎꯕ ꯐꯠ ꯅꯦꯝꯊꯔꯛꯏ꯫ ꯏꯀꯥꯏꯕꯣꯏ ꯀꯩꯕꯣꯏ, "ꯁꯤꯅ ꯁ꯭ꯋꯥꯏꯗ ꯀꯃꯥꯏ ꯇꯥꯔꯝꯂꯤꯕ?" ꯇꯥꯝꯅ ꯀꯞꯂꯤ ꯀꯞꯂꯤ, "ꯃꯦꯝꯆꯥ ꯊꯨꯡꯍꯥꯎꯕꯤ, ꯑꯩꯅ ꯉꯁꯥꯏꯅ ꯂꯧꯗꯦ ꯍꯥꯏꯔꯃꯛꯇꯗ," ꯍꯥꯏꯔꯝꯃꯒ ꯃꯆꯤꯟꯗꯨ ꯏꯄꯣꯝ ꯄꯣꯝꯅ ꯊꯣꯔꯛꯏ꯫ ꯍꯟꯅ ꯇꯨꯅ ꯀꯅꯥ ꯑꯃꯠꯇ ꯌꯦꯡꯉꯝꯗ ꯃꯆꯤꯟꯗꯨ ꯄꯣꯔꯧ ꯁꯣꯟꯗꯨꯅ ꯍꯜꯂꯛꯏ꯫ "ꯃꯥꯏ ꯗꯨꯀꯥꯟ ꯃꯄꯣꯛꯁꯤꯃꯒꯤ ꯆꯪꯉꯣꯏ꯫ ꯑꯩꯁꯤꯕꯨ ꯄꯩꯁꯥꯗ ꯌꯥꯝ ꯆꯣꯞꯄꯩ ꯇꯥꯏꯞꯇ꯫" ꯆꯥꯎꯕꯤꯅ ꯊꯣꯡꯒꯥꯜꯗ ꯃꯥꯕꯨ ꯉꯥꯏꯗꯨꯅ ꯂꯦꯞꯂꯝꯃꯤ꯫ ꯇꯥꯝꯅꯥꯗꯣ ꯆꯥꯎꯕꯤ ꯎꯕꯗ ꯆꯪꯁꯤꯜꯂꯤ, ꯀꯞꯂꯤ ꯀꯞꯂꯤ꯫ "ꯆꯦ ꯆꯥꯎꯕꯤ!" ꯇꯥꯝꯅꯥꯒꯤ ꯃꯃꯤꯠ ꯏꯉꯥꯡ ꯉꯥꯡꯕ ꯁꯛꯐꯝꯗꯨꯗ, "ꯀꯩꯗꯧꯔꯦ? ꯀꯅꯥꯅ ꯀꯩ ꯍꯥꯏꯔꯛꯑꯒꯦ?" ꯇꯥꯝꯅꯥ ꯈꯣꯟꯖꯦꯜ ꯅꯤꯛꯂꯤ ꯅꯤꯛꯂꯤ, ꯈꯅꯥꯎ ꯏꯔꯨꯝ ꯂꯨꯝꯅ, ꯃꯄꯨꯛꯅꯤꯡ ꯅꯨꯡꯁꯤꯕ ꯐꯥꯖꯤꯜꯂꯒ ꯌꯥꯝ ꯄꯦꯟꯗꯅ, "ꯑꯩꯕꯨ ꯃꯣꯏꯒꯤ ꯄꯩꯁꯥ ꯂꯧꯊꯣꯛꯑꯦꯅ ꯃꯦꯝꯆꯥ ꯍꯥꯏꯕꯤ ꯁꯣꯅꯣ ꯊꯨꯡꯕꯤꯗꯨꯅ ꯆꯩꯔꯤꯅꯦ꯫ ꯐꯅꯦꯛꯀ ꯀꯟꯊꯣꯛꯍꯜꯂ ꯌꯦꯡꯉꯤꯕ꯫" ꯆꯥꯎꯕꯤꯁꯨ ꯂꯩꯀꯥꯏꯒꯤ ꯃꯈꯣꯏ ꯑꯃ ꯑꯅꯤꯅ ꯇꯥꯝꯅꯥꯗ ꯌꯦꯡꯕ ꯃꯤꯠꯌꯦꯡ ꯈꯪꯗꯨꯅ ꯁꯥꯎꯅꯤꯡꯉꯤ꯫ ꯃꯥꯅ ꯇꯥꯝꯅꯥ ꯉꯥꯏꯔꯝꯕꯒꯤ ꯃꯔꯝꯗꯨ ꯍꯥꯏ꯫ "ꯁꯦ, ꯃꯤ ꯐꯣꯟ ꯄꯥꯏꯔꯤꯕꯅꯤ, ꯅꯪ ꯄꯥꯏꯍꯜꯂꯛꯑꯣꯌꯦ꯫" ꯇꯥꯝꯅꯥ ꯀꯞꯂꯤ ꯀꯞꯂꯤ, "ꯀꯅꯥꯅꯅꯣ?" "ꯐꯤꯔꯦꯞꯄꯅꯤ꯫"